أعوذ بالله من الشيطان الرجيم. بسم الله الرحمن الرحيم. ولولا فضل الله عليك ورحمته لهمت طائفة منهم أن يضلوك. ولولا فضل الله, ꯀꯔꯤꯒꯨꯝꯕ ꯑꯜꯂꯥꯍꯒꯤ ꯊꯧꯖꯥꯜ ꯑꯣꯏꯔꯝꯗ꯭ꯔꯕ, عليك ꯃꯨꯍꯝꯃꯗ, ꯅꯪꯒꯤ ꯅꯊꯛꯇ, ورحمته, ꯑꯃꯁꯨꯡ ꯑꯜꯂꯥꯍꯒꯤ ꯅꯨꯡꯁꯤ ꯃꯤꯠꯌꯦꯡꯅ ꯅꯪꯕꯨ ꯌꯦꯡꯉꯝꯗꯕ ꯇꯥꯔꯕꯗꯤ, لهمت, ꯑꯥꯁꯥ ꯇꯧꯈ꯭ꯔꯕꯅꯤ, ꯅꯦꯠ ꯇꯧꯈ꯭ꯔꯕꯅꯤ, طائفة, ꯒ꯭ꯔꯨꯞ, منهم, ꯃꯈꯣꯏꯒꯤ ꯃꯅꯨꯡꯗꯒꯤ꯫ ꯍꯥꯏꯗꯤ ꯌꯦꯛꯅꯕꯁꯤꯡ ꯑꯗꯨꯒꯤ, ꯃꯨꯅꯥꯐꯤꯛꯁꯤꯡ ꯑꯗꯨꯒꯤ ꯃꯥꯏꯀꯩꯗꯒꯤ, ꯃꯈꯣꯏꯒꯤ ꯃꯅꯨꯡꯗꯒꯤ ꯒ꯭ꯔꯨꯞ ꯑꯃꯅꯅꯦ, ꯑꯦꯔꯥꯗꯥ ꯇꯧꯈ꯭ꯔꯦꯕ꯫ ꯀꯔꯤꯅ? أن يضلوك, ꯅꯍꯥꯛꯄꯨ ꯂꯝꯃꯨꯛꯅꯍꯟꯒꯦ ꯍꯥꯏꯅ, ꯃꯨꯍꯝꯃꯗ ꯅꯍꯥꯛꯄꯨ ꯑꯔꯥꯟꯕ ꯂꯝꯕꯤꯗ ꯈꯣꯡ ꯊꯥꯡꯍꯟꯒꯦ ꯍꯥꯏꯅ ꯃꯈꯣꯏꯅ, ꯃꯈꯣꯏꯒꯤ ꯃꯅꯨꯡꯗꯒꯤ ꯖꯃꯥꯠ ꯑꯃꯅ ꯑꯦꯔꯥꯗꯥ ꯇꯧꯈ꯭ꯔꯕꯅꯦꯕ꯫ ولولا فضل الله عليك ورحمته, ꯀꯔꯤꯒꯨꯝꯕ ꯅꯪꯒꯤ ꯅꯊꯛꯇ ꯑꯜꯂꯥꯍꯒꯤ ꯐꯖꯜ ꯑꯣꯏꯔꯝꯗ꯭ꯔꯕ ꯑꯃꯁꯨꯡ ꯑꯜꯂꯥꯍꯒꯤ ꯊꯧꯖꯥꯜ ꯑꯣꯏꯔꯝꯗꯕ ꯇꯥꯔꯒꯗꯤ, لهمت طائفة منهم, ꯃꯈꯣꯏꯁꯤꯡ ꯑꯗꯨꯒꯤ ꯃꯅꯨꯡꯗꯒꯤ ꯒ꯭ꯔꯨꯞ ꯖꯃꯥꯠ ꯑꯃꯅ ꯅꯍꯥꯛꯄꯨ أن يضلوك, ꯂꯝꯃꯨꯛꯅꯍꯜꯂꯒꯦ, ꯑꯔꯥꯟꯕ ꯂꯝꯕꯤꯗ ꯈꯣꯡ ꯊꯥꯡꯍꯜꯂꯒꯦ ꯍꯥꯏꯅ ꯃꯈꯣꯏꯅ ꯑꯦꯔꯥꯗꯥ ꯇꯧꯔꯝꯃꯕꯅꯤ꯫ ꯑꯗꯨꯕꯨ ꯑꯜꯂꯥꯍꯅ ꯊꯧꯖꯥꯟꯕꯗꯒꯤ, ꯑꯜꯂꯥꯍꯅ ꯐꯖꯜ ꯇꯧꯕꯗꯒꯤ ꯅꯪꯕꯨ ꯑꯔꯥꯟꯕ ꯂꯝꯕꯤꯗ ꯈꯣꯡ ꯊꯥꯡꯍꯟꯈꯤꯗ꯭ꯔꯦ ꯁꯤꯅꯤ ꯍꯥꯏꯔꯤꯁꯤ꯫ ꯑꯔꯥꯟꯕ ꯂꯝꯕꯤꯗ ꯈꯣꯡ ꯊꯥꯡꯍꯟꯒꯦ ꯍꯥꯏꯕꯗꯤ ꯍꯨꯔꯥꯜꯂꯨꯕ ꯃꯤꯗꯨꯕꯨꯅ ꯍꯨꯗꯦ, ꯆꯨꯝꯃꯦꯅ ꯍꯥꯏꯔꯒ ꯍꯨꯗꯕ ꯑꯃꯗ ꯊꯥꯡꯖꯤꯟꯕ ꯀꯥꯟꯗ, ꯊꯥꯡꯖꯤꯟꯕꯗꯣ, ꯑꯗꯣꯝꯗ ꯊꯥꯡꯖꯤꯟꯈꯤꯒꯗꯕ ꯈꯖꯤꯛꯇꯪ ꯉꯥꯏꯔꯝꯃꯕꯅꯦꯕ, ꯅꯪꯕꯨ ꯂꯥꯜꯍꯟꯒꯗꯒꯦ, ꯑꯔꯥꯟꯕ ꯂꯝꯕꯤꯗ ꯈꯣꯡ ꯊꯥꯡꯍꯟꯒꯗꯒꯦ ꯈꯖꯤꯛꯇꯪ ꯉꯥꯏꯔꯝꯃꯕꯅꯦꯕ꯫ ꯑꯗꯨꯕꯨ ꯑꯜꯂꯥꯍꯅ ꯊꯧꯖꯥꯟ ꯇꯧꯕꯤꯗꯨꯅ ꯅꯪꯕꯨ ꯀꯟꯕꯤꯕꯅꯦꯕ꯫ ꯑꯣꯟꯅ ꯕꯤꯆꯥꯔ ꯇꯧꯍꯜꯍꯧꯗ꯭ꯔꯤꯕꯅꯦꯕ꯫ وما يضلون, ꯃꯈꯣꯏꯅ ꯅꯪꯕꯨ ꯀꯩꯗꯧꯅꯨꯡꯗ ꯒꯨꯝꯔꯥꯍ ꯇꯧꯕ ꯉꯝꯃꯣꯏꯌꯦ, ꯍꯥꯏꯗꯤ ꯑꯔꯥꯟꯕ ꯂꯝꯕꯤꯗ ꯈꯣꯡ ꯊꯥꯡꯍꯟꯕ ꯉꯝꯃꯣꯏ ꯃꯈꯣꯏꯅ꯫ إلا أنفسهم, ꯇꯧꯏꯒꯨꯝꯕꯁꯨꯡ ꯃꯈꯣꯏ ꯃꯁꯥꯅꯅꯦ, ꯑꯔꯥꯟꯕ ꯇꯧꯔꯒ ꯃꯁꯥꯅ ꯃꯁꯥꯒꯤ ꯃꯊꯛꯇ ꯒꯨꯅꯥ ꯂꯪꯖꯕ ꯅꯠꯇꯅ ꯅꯪꯕꯨꯗꯤ ꯃꯨꯍꯝꯃꯗ ꯁꯜꯂꯜꯂꯥꯍꯨ ꯑꯂꯩꯍꯤ ꯋꯁꯜꯂꯝ ꯀꯩꯁꯨ ꯃꯈꯣꯏꯅ ꯒꯨꯝꯔꯥꯍ ꯇꯧꯕ ꯉꯝꯃꯣꯏ꯫ وما يضرونك, ꯅꯪꯉꯣꯟꯗ, ꯅꯪꯕꯨ ꯃꯈꯣꯏꯅ ꯑꯋꯥꯕ ꯄꯤꯕꯁꯨ ꯉꯝꯃꯣꯏꯌꯦ꯫ من شيء, ꯀꯔꯤꯒꯨꯝꯕ ꯃꯈꯜ ꯑꯃꯠꯇꯒꯤ꯫ ꯃꯨꯍꯝꯃꯗ, ꯅꯪꯕꯨ ꯃꯈꯣꯏꯅ ꯑꯔꯥꯟꯕ ꯋꯥ ꯍꯥꯏꯖꯤꯜꯂꯒ, ꯅꯪꯕꯨ ꯂꯥꯟꯅ ꯊꯥꯖꯍꯜꯂꯒ, ꯂꯥꯟꯅ ꯄꯥꯎ ꯇꯝꯁꯤꯜꯂꯒꯅꯦ, ꯑꯣꯟꯅ ꯇꯩꯅꯕ ꯕꯤꯆꯥꯔ ꯇꯧꯍꯜꯂꯒ, ꯅꯪꯕꯨ ꯃꯈꯣꯏꯅ ꯑꯋꯥꯕ ꯃꯐꯝꯗ ꯄꯤꯒꯦꯅ ꯈꯜꯂꯤꯕꯗꯣ ꯁꯨꯡꯉꯝ ꯉꯝꯃꯣꯏ꯫ وما يضرونك من شيء, ꯅꯪꯕꯨ ꯃꯈꯣꯏꯅ ꯑꯋꯥꯕ ꯄꯤꯕ ꯀꯩꯗꯧꯅꯨꯡꯗ ꯉꯝꯃꯣꯏ, ꯀꯔꯤꯒꯨꯝꯕ ꯃꯈꯜ ꯑꯃ ꯐꯥꯎꯕ꯫ ꯃꯔꯝꯗꯤ ꯀꯔꯤꯒꯤ ꯉꯝꯃꯣꯏ? وأنزل الله عليك الكتاب والحكمة, ꯃꯗꯨꯗꯤ ꯑꯜꯂꯥꯍꯅ ꯅꯪꯉꯣꯟꯗ ꯊꯥꯈꯤꯕꯅꯤ, ꯅꯪꯒꯤ ꯅꯊꯛꯇ ꯊꯥꯈꯤꯕꯅꯤ ꯀꯤꯇꯥꯕ, وأنزل الله, ꯑꯜꯂꯥꯍꯅ ꯊꯥꯈꯤꯕꯅꯤ, عليك, ꯅꯪꯒꯤ ꯅꯊꯛꯇ, كتاب, ꯂꯥꯏꯔꯤꯛ, والحكمة, ꯅꯨꯡꯒꯤ ꯑꯣꯏꯕ ꯋꯥꯐꯝꯁꯤꯡ ꯑꯜꯂꯥꯍꯅ ꯅꯉꯣꯟꯗ ꯊꯥꯈ꯭ꯔꯕꯅꯦꯕ꯫ ꯃꯔꯝ ꯑꯗꯨꯅ ꯅꯉꯣꯟꯗ ꯀꯨꯔꯥꯟ ꯄꯥꯛ ꯊꯥꯔ ꯊꯥꯅ ꯑꯜꯂꯥꯍꯅ ꯑꯉꯛꯄ ꯃꯈꯜꯒꯤ ꯅꯣꯂꯦꯖ, ꯏꯜꯃ ꯅꯉꯣꯟꯗ ꯄꯤꯅꯔꯕꯒꯤ ꯃꯇꯨꯡꯗ ꯅꯪꯕꯨ ꯑꯃꯥꯡꯕ ꯃꯐꯝꯗ, ꯑꯔꯥꯟꯕ ꯃꯐꯝꯗ ꯈꯣꯡ ꯊꯥꯡꯖꯤꯜꯍꯟꯕ ꯍꯥꯏꯕꯁꯦ ꯑꯣꯏꯊꯣꯛꯑꯔꯣꯏꯗꯕ ꯋꯥꯅꯤ꯫ ꯃꯁꯤ ꯑꯜꯂꯥꯍꯅ ꯉꯝꯍꯜꯂꯔꯣꯏꯕ꯫ ꯅꯪ ꯑꯆꯨꯝꯕꯇ ꯇꯧꯍꯜꯂꯅꯦꯕ꯫ وعلمك, ꯑꯃꯁꯨꯡ ꯑꯜꯂꯥꯍꯅ ꯇꯝꯕꯤꯈꯤꯕꯅꯤ ꯅꯉꯣꯟꯗ ꯋꯥꯍꯤꯒꯤ ꯃꯇꯦꯡꯅ ꯑꯗꯨꯒꯨꯝꯕ ꯋꯥꯐꯝꯁꯤꯡ, ما, ꯑꯗꯨꯒꯨꯝꯕ ꯋꯥꯐꯝꯁꯤꯡ, لم تكن تعلم, ꯅꯪꯅ ꯍꯥꯟꯅ ꯁꯨꯛꯈꯪ ꯈꯪꯉꯝꯗꯕ ꯋꯥꯐꯝ ꯀꯌꯥ ꯀꯌꯥ ꯑꯜꯂꯥꯍꯅ ꯅꯉꯣꯟꯗ ꯈꯪꯍꯜꯂꯕꯅꯦꯕ꯫ ꯃꯔꯝ ꯑꯗꯨꯅ ꯅꯍꯥꯛꯅ ꯈꯪꯅ ꯈꯪꯅ ꯑꯜꯂꯥꯍꯒꯤ ꯃꯥꯏꯀꯩꯗꯒꯤ ꯋꯥꯍꯤ ꯊꯥꯔꯛꯂꯕ ꯋꯥꯐꯝꯁꯤꯡ ꯑꯗꯨꯕꯨ ꯈꯪꯅ ꯈꯪꯅ ꯅꯪꯅ ꯑꯔꯥꯟꯕ ꯃꯑꯣꯡꯗ ꯐꯥꯏꯁꯂꯥ ꯇꯧꯕ ꯍꯥꯏꯕꯁꯦ ꯇꯧꯔꯣꯏ꯫ ꯃꯔꯝ ꯑꯗꯨꯅ ꯃꯨꯍꯝꯃꯗ, ꯅꯪꯕꯨ ꯀꯩꯗꯧꯅꯨꯡꯗ ꯑꯔꯥꯟꯕ ꯃꯐꯝꯗ ꯃꯈꯣꯏꯅ ꯄꯨꯁꯤꯟ ꯇꯥꯔꯒꯁꯨ ꯑꯩꯅ ꯉꯝꯍꯜꯂꯣꯏ ꯁꯤꯅꯤ ꯍꯥꯏꯔꯤꯁꯦ꯫ وكان فضل الله عليك عظيما، وكان فضل الله, ꯑꯜꯂꯥꯍꯒꯤ ꯊꯧꯖꯥꯟꯗꯤ ꯅꯪ, عليك, ꯅꯪꯒꯤ ꯅꯊꯛꯇ ꯑꯆꯧꯕ ꯑꯦꯍꯁꯥꯟꯅꯦ꯫ ꯑꯜꯂꯥꯍ ꯇꯕꯥꯔꯛ ꯋ ꯇꯥꯂꯥꯅ ꯅꯪꯒꯤ ꯅꯊꯛꯇ ꯑꯆꯧꯕ ꯑꯦꯍꯁꯥꯟ ꯑꯃ, ꯊꯧꯖꯥꯟ ꯑꯃ ꯇꯧꯕꯤꯔꯤꯑꯕ꯫ ꯃꯁꯤ ꯅꯪ ꯑꯜꯂꯥꯍꯒꯤ ꯁꯨꯀ꯭ꯔꯤꯌꯥ ꯑꯗꯥ ꯇꯧꯐꯝ ꯊꯣꯛꯑꯦꯕ꯫ لا خير في كثير من نجواهم إلا من أمر بصدقة أو معروف أو إصلاح بين الناس. لا خير, ꯑꯐꯕ ꯑꯣꯏꯔꯣꯏꯌꯦ, ꯑꯐꯕ ꯑꯣꯏꯔꯣꯏꯕ, ꯑꯐꯕ ꯅꯠꯇꯤꯌꯦ꯫ في كثير, ꯑꯌꯥꯝꯕ ꯁꯔꯨꯛ, في نجوى، من نجواهم, ꯃꯈꯣꯏꯒꯤ ꯃꯁꯧꯔꯥ ꯑꯗꯣ꯫ ꯍꯥꯏꯕꯗꯤ ꯍꯨꯔꯥꯜꯂꯤꯕ ꯀꯥꯡꯕꯨꯁꯤꯡꯁꯦ, ꯕꯅꯨ ꯎꯕ꯭ꯔꯦꯛꯀꯤ ꯍꯨꯔꯥꯜꯂꯤꯕ ꯀꯥꯡꯕꯨꯁꯤꯡꯁꯤꯅ ꯃꯁꯧꯔꯥ ꯇꯧꯋꯦꯕ ꯐꯠꯇꯕꯒꯤ ꯃꯔꯝꯗ꯫ ꯃꯈꯣꯏꯅ ꯄꯣꯠ ꯍꯨꯔꯤꯕꯗꯨ ꯈꯪꯈ꯭ꯔꯅꯤ, ꯑꯗꯨꯅ ꯑꯩꯈꯣꯏꯒꯤ ꯄꯣꯠꯁꯤ ꯆꯤꯡꯊꯣꯛꯑꯒ, ꯄꯨꯊꯣꯛꯑꯒ ꯑꯇꯣꯞꯄ ꯑꯃꯒꯤ ꯊꯣꯡꯒꯥꯟꯗ ꯇꯥꯍꯜꯂꯝꯁꯤ, ꯑꯇꯣꯞꯄ ꯑꯃꯒꯤ ꯃꯌꯨꯝꯗ ꯊꯝꯖꯤꯟꯁꯤ꯫ ꯃꯈꯣꯏꯅ ꯑꯍꯤꯡꯗ ꯍꯧꯒꯠꯂꯒ ꯁꯤꯜꯂꯤꯕ ꯃꯈꯣꯏꯒꯤ ꯃꯁꯧꯔꯥꯗꯨ ꯑꯐꯕ ꯚꯂꯥꯏꯒꯤ, ꯅꯦꯀꯤꯒꯤ, ꯁꯋꯥꯕꯀꯤ ꯃꯁꯧꯔꯥ ꯅꯠꯇꯦꯕ ꯑꯗꯨ꯫ ꯑꯐꯕ ꯃꯁꯧꯔꯥ ꯅꯠꯇꯦꯕ ꯑꯍꯤꯡꯗ ꯃꯣꯏꯅ ꯇꯧꯔꯤꯕꯗꯨ꯫ لا خير, ꯑꯐꯕ ꯅꯠꯇꯦ, في كثير, ꯑꯌꯥꯝꯕ ꯁꯔꯨꯛ, من نجواهم, ꯃꯈꯣꯏꯒꯤ ꯃꯁꯧꯔꯥ꯫ ꯃꯈꯣꯏꯅ ꯇꯧꯔꯤꯕ ꯑꯔꯣꯠꯄ ꯃꯁꯧꯔꯥꯁꯤꯡꯗꯣ ꯑꯌꯥꯝꯕꯅ ꯑꯐꯕ ꯑꯃꯠꯇ ꯌꯥꯎꯒꯟꯗꯦꯕ꯫ ꯑꯗꯨ ꯃꯁꯧꯔꯥ ꯇꯧꯕꯗ, ꯈꯟꯅꯕꯗ, ꯃꯁꯧꯔꯥ ꯇꯧꯕꯗ ꯁꯋꯥꯕ ꯐꯪꯉꯤꯕ, ꯃꯍꯩ ꯐꯪꯉꯤꯗꯤ ꯀꯔꯝꯕꯅꯣ? إلا, ꯁꯨꯞꯅꯇꯪꯒꯤ, من, ꯀꯅꯥꯒꯨꯝꯕꯅ, أمر, ꯍꯥꯏꯔꯦ, ꯍꯨꯀꯨꯝ ꯇꯧꯔꯦ, بصدقة, ꯁꯗꯀꯥ ꯇꯧꯅꯕꯒꯤꯗꯃꯛꯇ ꯃꯁꯧꯔꯥ ꯇꯧꯔꯦꯕ꯫ ꯁꯗꯀꯥ ꯇꯧꯁꯤ, ꯌꯇꯤꯝ ꯃꯤꯁꯀꯤꯟꯗ ꯄꯤꯊꯣꯛꯁꯤ, ꯂꯩꯇ ꯄꯤꯊꯣꯛꯁꯤ, ꯃꯗꯔꯁꯥꯗ ꯃꯁꯖꯤꯗꯇ ꯄꯤꯊꯣꯛꯁꯤ, ꯍꯨꯀꯨꯝ ꯇꯧꯔꯦꯕ꯫ ꯑꯗ إلا, ꯁꯨꯞꯅꯇꯪꯒꯤ, من, ꯀꯅꯥꯒꯨꯝꯕꯅ, أمر, ꯍꯨꯀꯨꯝ ꯇꯧꯔꯦ, بصدقة, ꯁꯗꯀꯥ ꯄꯤꯊꯣꯛꯅꯅꯕ, أو, ꯅꯠꯇ꯭ꯔꯒꯅ, معروف, ꯑꯐꯕ ꯊꯕꯛ ꯇꯧꯅꯅꯕ, ꯑꯐꯕ, أو, ꯅꯠꯇ꯭ꯔꯒꯅ, معروف, ꯑꯐꯕ ꯊꯕꯛ ꯇꯧꯅꯅꯕ꯫ ꯑꯐꯕꯒꯤ ꯊꯕꯛ ꯇꯧꯅꯤꯡꯉꯥꯏꯒꯤ ꯃꯁꯧꯔꯥ ꯇꯧꯕꯁꯦ, ꯑꯐꯕꯒꯤ ꯍꯨꯀꯨꯝ ꯇꯧꯅꯅꯕꯒꯤ, ꯑꯐꯕꯒꯤ ꯊꯕꯛ ꯇꯧꯅꯅꯕꯒꯤ ꯃꯁꯣꯔꯥ ꯇꯧꯕꯁꯤ ꯁꯋꯥꯕ ꯐꯪꯒꯅꯦꯕ꯫ أو إصلاح بين الناس, ꯅꯠꯇ꯭ꯔꯒꯅ ꯏꯁꯂꯥꯍ ꯇꯧꯅꯅꯕ, ꯌꯥꯁꯤꯟꯅꯅꯕ, بين الناس, ꯌꯥꯅꯗꯕ ꯃꯤꯑꯣꯏꯕꯁꯤꯡꯒꯤ ꯃꯔꯛꯇ ꯌꯥꯅꯅꯕ ꯁꯤꯟꯕꯁꯦ, ꯁꯤ ꯅꯦꯀꯤ ꯁꯋꯥꯕꯅꯦꯕ꯫ ꯁꯤꯒꯤ ꯃꯁꯣꯔꯥ ꯇꯧꯕꯗꯤ ꯁꯋꯥꯕ ꯐꯪꯒꯅꯦꯕ꯫ ꯑꯗꯨ ꯅꯠꯇꯕ ꯑꯇꯣꯞꯄ ꯃꯁꯣꯔꯥ ꯃꯈꯣꯏꯅ ꯈꯟꯅꯔꯤꯕꯁꯤꯡꯗꯨꯗꯤ ꯁꯋꯥꯕ ꯐꯪꯒꯗꯕ ꯃꯁꯣꯔꯥ ꯅꯠꯇꯦ ꯁꯤꯅꯤ ꯑꯜꯂꯥꯍꯅ ꯍꯥꯏꯔꯤꯁꯦ꯫ ومن يفعل, ꯉꯔꯥꯡꯒꯤ ꯋꯥꯔꯤꯗꯨꯒꯤ ꯃꯈꯥꯅꯦꯕ ꯁꯤ, ꯈꯪꯕ꯭ꯔꯥ? ꯍꯣꯏꯅꯦ, ꯂꯣꯏꯁꯤꯟꯗ꯭ꯔꯤ꯫ ꯂꯣꯏꯁꯤꯟꯗ꯭ꯔꯤꯕꯅꯦꯕ꯫ ꯑꯗꯣ ꯉꯔꯥꯡꯒꯤ ꯋꯥꯔꯤꯗꯨ ꯒ꯭ꯌꯥꯟ ꯇꯥꯍꯧꯗ꯭ꯔꯒꯗꯤ ꯁꯤꯒꯤ ꯑꯥꯌꯥꯠꯁꯤꯒꯤ ꯑꯥꯔꯊꯁꯤ ꯒ꯭ꯌꯥꯟ ꯇꯥꯔꯣꯏꯕ꯫ ꯀꯔꯤꯅꯣ ꯍꯥꯏꯔꯤꯁꯦ? ꯑꯗꯨꯝ ꯅꯥꯀꯜ ꯑꯃ ꯆꯠꯈꯤꯅꯦꯕ꯫ ومن يفعل, ꯀꯅꯥꯒꯨꯝꯕꯅ ꯇꯧꯔꯦ, ذلك, ꯑꯁꯤꯒꯨꯝꯕ ꯍꯥꯏꯔꯤꯕ ꯑꯐꯕ ꯊꯕꯛ ꯑꯁꯤ, ابتغاء مرضات الله, ꯑꯜꯂꯥꯍꯅ ꯌꯥꯕꯤꯅꯕ ꯈꯛꯀꯤꯗꯃꯛꯇ, ꯑꯗꯨ ꯑꯣꯏꯇꯥꯔꯒꯗꯤ, فسوف, ꯏꯀꯨꯏ ꯀꯨꯏꯗꯅ, نؤتيه, ꯑꯩꯅ ꯄꯤꯔꯒꯅꯤ ꯃꯈꯣꯏ ꯑꯗꯨꯕꯨ, أجرا عظيما, ꯑꯆꯧ ꯑꯆꯧꯕ ꯁꯋꯥꯕ ꯃꯍꯩ ꯄꯤꯔꯅꯤ ꯑꯩꯅ꯫ ꯁꯤꯅꯤ ꯍꯥꯏꯁꯦ꯫ ومن, ꯀꯅꯥꯒꯨꯝꯕꯅ, يشاقق الرسول, ꯔꯁꯨꯜꯒꯤ ꯏꯈꯇꯤꯂꯥꯐ ꯇꯧꯔꯦ, ꯔꯁꯨꯜꯒꯤ ꯃꯥꯌꯣꯛꯇ ꯊꯕꯛ ꯇꯧꯔꯦ, من بعد, ꯈꯪꯉꯕ ꯃꯇꯨꯡꯗ, ما تبين, ꯃꯈꯣꯏꯉꯣꯟꯗ ꯐꯣꯡꯗꯣꯛꯍꯜꯂꯕ, ꯃꯈꯣꯏꯉꯣꯟꯗ ꯇꯥꯛꯄꯤꯔꯕ, له الهدى, ꯍꯤꯗꯥꯌꯠꯀꯤ ꯂꯝꯕꯤ, ꯍꯤꯗꯥꯌꯠꯀꯤ ꯑꯆꯨꯝꯕ ꯂꯝꯕꯤ ꯑꯗꯨ ꯈꯪꯍꯜꯂꯕꯒꯤ ꯃꯇꯨꯡꯗ, ꯃꯈꯣꯏꯅ ꯔꯁꯨꯜꯒꯤ ꯃꯨꯈꯥꯂꯤꯐꯇ ꯊꯕꯛ ꯇꯧꯔꯛꯑꯦꯕ꯫ ꯃꯈꯣꯏꯉꯣꯟꯗ ꯑꯜꯂꯥꯍꯒꯤ ꯔꯁꯨꯜꯅ ꯑꯆꯨꯝꯕ ꯍꯤꯗꯥꯌꯠꯀꯤ ꯂꯝꯕꯤꯗꯨ ꯈꯪꯍꯜꯂꯦ, ꯍꯤꯗꯥꯌꯠꯀꯤ ꯄꯥꯎꯖꯦꯜ ꯑꯗꯨ ꯄꯤꯔꯕꯒꯤ ꯃꯇꯨꯡꯗ ꯃꯈꯣꯏꯅ ꯔꯁꯨꯜꯒꯤ ꯑꯃꯨꯛꯀꯁꯨ ꯃꯥꯌꯣꯛꯇ ꯊꯕꯛ ꯇꯧꯔꯛꯑꯦ꯫ ويتبع, ꯑꯃꯁꯨꯡ ꯃꯈꯣꯏꯅ ꯆꯠꯂꯦ, غير سبيل المؤمنين, ꯃꯨꯁꯜꯃꯥꯟ ꯃꯣꯃꯤꯟꯁꯤꯡꯅ ꯆꯠꯄ ꯂꯝꯕꯤ ꯑꯗꯨ ꯅꯠꯇꯕꯗ, ꯑꯗꯨꯗꯒꯤ ꯅꯥꯊꯩꯔꯒ ꯇꯣꯉꯥꯟꯅ ꯃꯈꯣꯏꯅ ꯂꯝꯕꯤ ꯑꯃꯗ ꯆꯠꯈ꯭ꯔꯦꯕ꯫ ꯈꯪꯕ꯭ꯔꯥ? ꯑꯗꯨ نوله, ꯑꯗꯨ ꯑꯩꯅ ꯆꯠꯍꯜꯂꯒꯅꯦꯕ꯫ ꯆꯠꯍꯜꯂꯒꯅꯤ꯫ ما تولى, ꯃꯈꯣꯏꯅ ꯄꯥꯝꯅ ꯆꯠꯂꯤꯕ ꯂꯝꯕꯤꯗꯣ ꯑꯗꯨꯗ ꯑꯩꯅ ꯆꯠꯍꯜꯂꯅꯤ, ꯑꯣꯟꯁꯤꯜꯍꯜꯂꯛꯑꯣꯏꯕ ꯑꯩ꯫ ꯁꯤ ꯑꯜꯂꯥꯍꯅ ꯍꯥꯏꯔꯤꯁꯤ ꯀꯨꯔꯥꯟꯗ꯫ ونصله جهنم, ꯑꯃꯁꯨꯡ ꯃꯈꯣꯏꯒꯤ ꯊꯤꯀꯥꯅꯥꯁꯤ ꯖꯍꯟꯅꯝꯅꯦꯕ꯫ ꯀꯨꯔꯥꯟ ꯄꯥꯛꯀꯤ ꯃꯅꯨꯡꯗ ꯈ꯭ꯋꯥꯏꯗꯒꯤ ꯑꯁꯦꯡꯕ ꯏꯖꯃꯥꯑꯦ ꯎꯝꯃꯠ꯫ ꯀꯨꯔꯥꯟꯗ ꯑꯍꯥꯟꯕ ꯌꯦꯡꯉꯨ ꯍꯥꯏꯕꯅꯤꯗꯅ, ꯑꯩꯈꯣꯏꯒꯤ ꯊꯕꯛ ꯊꯧꯔꯝꯁꯦ, ꯍꯨꯀꯨꯝꯁꯦ꯫ ꯐꯪꯗ꯭ꯔꯗꯤ ꯍꯗꯤꯁꯇ ꯌꯦꯡꯉꯨ ꯍꯥꯏꯕꯅꯤ꯫ ꯀꯨꯔꯥꯟ ꯑꯃꯁꯨꯡ ꯍꯗꯤꯁꯇꯁꯨ ꯐꯪꯗ꯭ꯔꯒꯗꯤ ꯃꯁꯤꯒꯤ ꯃꯁꯂꯥꯁꯤ ꯀꯃꯥꯏꯅ ꯂꯧꯊꯣꯛꯀꯅꯤ ꯍꯥꯏꯕꯗꯤ ꯏꯖꯃꯥꯑꯦ ꯎꯝꯃꯠꯇ ꯌꯦꯡꯉꯨ ꯍꯥꯏꯕꯅꯦ꯫ ꯏꯖꯃꯥꯑꯦ ꯎꯝꯃꯠ ꯍꯥꯏꯗꯤ? ꯏꯖꯃꯥꯑꯦ ꯎꯝꯃꯠ ꯍꯥꯏꯕꯗꯤ ꯃꯨꯁꯜꯃꯥꯟ ꯎꯝꯃꯠ ꯄꯨꯝꯅꯃꯛꯁꯦ, ꯅꯨꯃꯤꯠ ꯊꯣꯛꯐꯝꯗꯤ ꯇꯥꯐꯝ ꯐꯥꯎꯗ ꯂꯩꯔꯤꯕ ꯎꯝꯃꯠꯁꯤꯡꯁꯦ, ꯁꯤꯒꯤ ꯎꯝꯃꯠꯁꯤꯡꯁꯤꯒꯤ ꯃꯅꯨꯡꯗꯒꯤ ꯑꯩꯅ ꯂꯩꯔꯤꯕ ꯖꯒꯥꯁꯤꯒꯤ ꯎꯝꯃꯠꯁꯦ, ꯎꯝꯃꯠꯁꯤꯡꯁꯤꯅ ꯑꯌꯥꯝꯕ ꯄꯔꯁꯦꯟꯇꯦꯖ ꯋꯥꯡꯅ ꯍꯥꯏꯔꯤꯕ ꯃꯁꯂꯥꯁꯤꯗ, ꯍꯥꯏꯔꯤꯕ ꯃꯇꯥꯡꯁꯤꯗ ꯑꯩꯅ ꯊꯤꯅꯤꯡꯉꯤꯕ ꯃꯁꯂꯥꯁꯤꯗ ꯌꯥꯝꯅ ꯆꯠꯂꯤꯁꯤ ꯀꯔꯝꯕ ꯀꯥꯡꯕꯨꯅꯣ ꯁꯤ? ꯃꯌꯥꯝꯅ ꯆꯠꯂꯤꯕꯗꯨ ꯑꯗꯨ ꯆꯠꯀꯗꯕꯅꯦꯕ꯫ ꯀꯨꯔꯥꯟ ꯑꯃꯁꯨꯡ ꯍꯗꯤꯁꯇ ꯐꯪꯗ꯭ꯔꯕ ꯃꯁꯂꯥꯗꯨꯗꯤ ꯎꯝꯃꯠꯅ ꯌꯥꯝꯅ ꯆꯠꯅꯔꯤꯁꯦ, ꯀꯃꯟ ꯑꯣꯏꯅ ꯃꯤꯁꯤꯡ ꯌꯥꯝꯅ ꯆꯠꯅꯔꯤꯁꯦ, ꯃꯦꯖꯣꯔꯤꯇꯤ ꯑꯣꯏꯅ ꯁꯤꯗ ꯑꯃꯜ ꯇꯧꯒꯗꯕꯅꯦꯕ꯫ ꯑꯗꯨ ꯁꯤ ꯏꯖꯃꯥꯏ ꯎꯝꯃꯠꯇ ꯆꯠꯀꯗꯕꯅꯤ ꯍꯥꯏꯕꯁꯦ, ꯏꯖꯃꯥꯏ ꯎꯝꯃꯠꯁꯦ ꯀꯨꯔꯥꯟꯒꯤ ꯌꯥꯊꯪꯅꯤ, ꯑꯜꯂꯥꯍꯒꯤ ꯍꯨꯀꯨꯝꯅꯤ, ꯏꯖꯃꯥꯏ ꯎꯝꯃꯠꯇ ꯇꯧꯕ ꯌꯥꯏ, ꯀꯨꯔꯥꯟ ꯍꯗꯤꯁꯇ ꯐꯪꯗ꯭ꯔꯒꯗꯤ꯫ ꯁꯤꯕꯨ ꯀꯔꯤ ꯀꯧꯏ? ꯐꯤꯀꯥꯍꯒꯤ ꯃꯔꯣꯟꯗ ꯎꯔꯨꯐꯦ ꯑꯥꯝ, ꯎꯔꯨꯐꯦ ꯑꯥꯝ ꯀꯧꯋꯦꯕ꯫ ꯃꯌꯥꯝꯅ ꯆꯠꯅꯕ꯫ ꯃꯌꯥꯝꯅ ꯆꯠꯅꯕ꯫ ꯎꯔꯨꯐꯦ ꯑꯥꯝ꯫ ꯎꯔꯨꯐꯦ ꯑꯥꯝ ꯃꯌꯥꯝꯅ ꯆꯠꯅꯕꯁꯦ, ꯑꯥꯝ ꯃꯌꯥꯝꯅ ꯆꯠꯅꯕ꯫ ꯑꯥꯝ ꯃꯌꯥꯝꯅ ꯆꯠꯅꯕꯁꯦ ꯁꯤꯗ ꯑꯃꯜ ꯇꯧꯕ ꯌꯥꯏꯑꯕ꯫ ꯑꯗꯨꯅ ꯑꯥꯝ ꯃꯌꯥꯝꯅ ꯆꯠꯅꯕ ꯏꯖꯃꯥꯏ ꯎꯝꯃꯠꯁꯤꯗ ꯆꯠꯀꯗꯕꯅꯤ, ꯁꯤꯗ ꯆꯠꯇꯕ ꯀꯥꯡꯕꯨꯗꯨ ꯃꯔꯥꯏꯕꯛ ꯊꯤꯔꯕꯅꯤ, ꯖꯍꯟꯅꯝꯅꯤ ꯍꯥꯏꯕ ꯏꯖꯃꯥꯏ ꯎꯝꯃꯠ ꯆꯠꯀꯗꯕꯅꯤ ꯍꯥꯏꯕꯒꯤ ꯁꯨꯕꯨꯠꯁꯦ, ꯗꯂꯤꯜꯁꯦ ꯀꯨꯔꯥꯟ ꯄꯥꯛꯇ ꯏꯃꯥꯝ ꯁꯥꯐꯤꯅ ꯁꯤ ꯄꯤꯌꯦꯕ꯫ ꯏꯃꯥꯝ ꯁꯥꯐꯤꯅ ꯁꯤꯁꯤ ꯄꯤꯌꯦꯕ꯫ ꯑꯗꯨ ꯏꯖꯃꯥꯏ ꯎꯝꯃꯠꯀꯤ ꯗꯂꯤꯜꯁꯦ ꯑꯝꯐꯥꯎ ꯊꯤ ꯐꯪꯉꯛꯇ꯭ꯔꯦꯕ꯫ ꯏꯖꯃꯥꯏ ꯎꯝꯃꯠꯇ ꯆꯠꯀꯗꯕꯅꯤ ꯍꯥꯏꯕꯒꯤ ꯁꯨꯕꯨꯠ ꯄꯤꯌꯨ꯫ ꯏꯃꯥꯝꯁꯤꯡꯅꯅꯤ ꯏꯖꯃꯥꯏ ꯎꯝꯃꯠꯇ ꯆꯠꯀꯗꯕꯅꯤ, ꯀꯨꯔꯥꯟꯗ ꯍꯗꯤꯁꯇ ꯆꯠꯀꯗꯕꯅꯤ, ꯃꯊꯪꯗ ꯏꯖꯃꯥꯏ ꯎꯝꯃꯠ, ꯏꯖꯃꯥꯏ ꯎꯝꯃꯠꯅꯁꯨ ꯐꯪꯗ꯭ꯔꯗꯤ ꯀꯌꯥꯁꯇ ꯆꯠꯂꯅꯦꯕ ꯅꯠꯇ꯭ꯔꯗꯤ꯫ ꯋꯥꯈꯜꯅ꯫ ꯑꯩꯒꯤ ꯋꯥꯈꯜꯗ ꯁꯤ ꯆꯨꯝꯃꯤꯅ ꯈꯟꯕꯗ ꯆꯠꯂꯅꯦꯕ꯫ ꯃꯔꯤꯁꯤ ꯈꯛꯇꯅꯦꯕ ꯁꯔꯤꯌꯠꯅ ꯇꯥꯝ ꯄꯤꯔꯤꯁꯤ, ꯁ꯭ꯇꯦꯞ ꯄꯤꯔꯤꯁꯤ, ꯑꯃꯜ ꯇꯧꯕ ꯌꯥꯕꯒꯤ꯫ ꯑꯗꯨ ꯁꯤꯒꯤ ꯑꯃꯜ ꯇꯧꯕ ꯌꯥꯕꯒꯤ ꯃꯐꯝ ꯃꯔꯤꯁꯤ ꯏꯃꯥꯝꯁꯤꯡꯁꯤꯅ ꯄꯤꯈꯠꯂꯛꯄꯅꯦꯕ꯫ ꯏꯃꯥꯝꯁꯤꯡꯁꯤꯅ ꯄꯤꯈꯠꯂꯛꯄ ꯀꯥꯟꯗ ꯏꯃꯥꯝꯁꯤꯡꯁꯤꯗ ꯑꯃꯨꯛꯀ ꯎꯂꯃꯥ ꯑꯇꯩꯁꯤꯅ ꯑꯃꯨꯛꯀ ꯑꯗꯨꯒꯤ ꯁꯨꯕꯨꯠ ꯄꯤꯌꯨ, ꯗꯂꯤꯜ ꯄꯤꯌꯨ ꯍꯥꯏꯕ ꯀꯥꯟꯗ ꯉꯝꯃꯛꯇ꯭ꯔꯦꯕ ꯏꯃꯥꯝ ꯁꯥꯐꯤꯁꯤꯁꯨ꯫ ꯉꯝꯗꯗꯅ ꯏꯃꯥꯝ ꯁꯥꯐꯤꯅ ꯅꯣꯡꯃꯗ ꯁꯤꯒꯤꯁꯦ, ꯅꯣꯡꯃꯗ ꯁꯤꯒꯤꯁꯦ ꯏꯃꯥꯝ ꯁꯥꯐꯤꯅ ꯇꯔꯨꯛꯂꯛ ꯇꯔꯨꯛꯂꯛ ꯇꯤꯂꯥꯋꯠ ꯇꯧꯋꯦꯕ, ꯊꯤꯔꯤꯕ꯫ ꯀꯨꯔꯥꯟ ꯄꯥꯛꯁꯤ ꯅꯣꯡꯃꯗ ꯇꯔꯨꯛꯂꯛ ꯇꯔꯨꯛꯂꯛ ꯇꯤꯂꯥꯋꯠ ꯇꯧꯋꯦꯕ, ꯅꯨꯡꯊꯤꯟꯗ ꯑꯍꯨꯝꯂꯛ, ꯑꯍꯤꯡꯗ ꯑꯍꯨꯝꯂꯛ ꯇꯧꯋꯦꯕ꯫ ꯀꯨꯔꯥꯟ ꯈꯇꯝꯁꯤ ꯍꯧꯕꯗ ꯂꯣꯏꯐꯥꯎꯁꯤ꯫ ꯏꯖꯃꯥꯏ ꯎꯝꯃꯠꯀꯤ ꯗꯂꯤꯜꯁꯤ ꯀꯗꯥꯏꯗ ꯌꯥꯎꯕꯅꯣ ꯌꯦꯡꯒꯦꯅ ꯀꯨꯔꯥꯟꯗ ꯑꯍꯥꯟꯕ ꯊꯤꯌꯦ ꯃꯥꯅ꯫ ꯀꯨꯔꯥꯟꯗ ꯐꯪꯗ꯭ꯔꯗꯤ ꯃꯥ ꯑꯃꯨꯛꯀ ꯍꯗꯤꯁ ꯅꯩꯔꯛꯀꯗꯣꯔꯤꯅꯦꯕ꯫ ꯏꯖꯃꯥꯏ ꯎꯝꯃꯠꯀꯤ ꯁꯨꯕꯨꯠ ꯗꯂꯤꯜ ꯏꯃꯥꯝ ꯃꯈꯣꯏꯅ ꯃꯔꯤꯗꯤ ꯄꯤꯊꯣꯛꯈ꯭ꯔꯦ꯫ ꯁꯨꯕꯨꯠ ꯀꯗꯥꯏ ꯌꯥꯎꯔꯤꯅꯣ ꯍꯪꯕ ꯀꯥꯟꯗ ꯉꯝꯗꯕꯅꯦꯕ ꯏꯃꯥꯝ ꯁꯥꯐꯤꯁꯤ꯫ ꯉꯝꯃꯛꯇꯕꯁꯤꯗ ꯏꯃꯥꯝ ꯁꯥꯐꯤꯅ ꯉꯝꯃꯛꯇꯕꯁꯤꯗꯒꯤꯗꯤ ꯃꯥꯅ ꯀꯨꯔꯥꯟ ꯄꯥꯛꯁꯤ ꯅꯣꯡꯃꯗ ꯇꯔꯨꯛꯂꯛ ꯇꯔꯨꯛꯂꯛꯁꯤ ꯇꯤꯂꯥꯋꯠ ꯇꯧꯕꯅꯤ, ꯄꯨꯡ 24ꯁꯦ ꯇꯤꯂꯥꯋꯠꯁꯦ ꯇꯧꯔꯒ ꯊꯤꯒꯠꯂꯛꯄꯁꯤ, ꯅꯩꯈꯠꯂꯛꯄꯁꯤꯗ ꯅꯨꯃꯤꯠ ꯍꯨꯝꯅꯤ ꯐꯥꯎꯁꯤ ꯊꯤ ꯐꯪꯗꯕꯅꯦꯕ꯫ ꯁꯨꯛꯄꯨ ꯄꯨꯊꯣꯛ ꯉꯝꯗꯕꯅꯦꯕ꯫ ꯑꯗꯣ ꯃꯈꯣꯏꯗꯤ ꯍꯧꯕꯗꯤ ꯂꯣꯏꯐꯥꯎꯁꯤ ꯇꯤꯂꯥꯋꯠ ꯇꯧꯔꯃꯤꯅ ꯑꯥꯔꯊꯗꯨ ꯃꯁꯥꯅ ꯂꯣꯏꯅ ꯐꯤꯠ ꯑꯣꯏꯔꯃꯤꯅ ꯃꯣꯏꯗꯤ ꯃꯁꯂꯥ, ꯏꯃꯥꯝꯁꯨ ꯏꯃꯥꯝꯅꯤꯅ ꯀꯨꯔꯥꯟ ꯍꯗꯤꯁꯇꯤ ꯃꯣꯏꯗꯤ ꯃꯁꯥꯏꯜꯁꯨ ꯏꯁꯇꯤꯝꯕꯥꯠ ꯇꯧꯔꯤꯅꯤ, ꯗꯛ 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 ꯂꯧꯊꯣꯛꯏꯅꯦꯕ ꯑꯌꯥꯠ ꯑꯃꯃꯝꯗꯒꯤ ꯖꯠ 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 ꯖꯠ, ꯁꯤ ꯃꯁꯂꯥꯁꯤ ꯌꯥꯏ, ꯁꯤ ꯃꯁꯂꯥꯁꯤ ꯌꯥꯏ, ꯊꯣꯛ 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 ꯄꯥꯟꯁꯤꯜꯂꯤꯅꯦꯕ ꯍꯗꯤꯁꯀ꯫ ꯑꯗꯨꯃꯥꯏꯅ ꯄꯥꯟꯁꯤꯜꯂꯒ ꯂꯩꯕ ꯀꯥꯡꯕꯨꯅꯤ꯫ ꯑꯗꯨꯅ ꯃꯈꯣꯏꯅ ꯅꯨꯃꯤꯠ ꯍꯨꯝꯅꯤ ꯃꯔꯤꯅꯤ ꯆꯪꯉꯤꯅꯦ ꯊꯤꯕ ꯀꯥꯟꯗ꯫ ꯑꯗꯨꯒ ꯂꯥꯁꯇ ꯁꯤꯒꯤ ꯑꯌꯥꯠꯁꯤ ꯃꯥꯅ ꯄꯨꯊꯣꯛꯑꯦꯕ꯫ ꯁꯤ ꯑꯌꯥꯠꯁꯤ ꯄꯨꯊꯣꯛꯑꯒ ꯃꯥꯅ ꯗꯂꯤꯜ ꯑꯣꯏꯅ ꯄꯤꯌꯦꯕ ꯃꯌꯥꯝ ꯑꯁꯤꯅꯦꯅ꯫ ꯑꯗꯨꯗ ꯊꯕꯥꯛ ꯄꯥꯏꯅꯕꯅꯤ ꯎꯂꯃꯥꯁꯤꯡꯁꯤ ꯃꯇꯝꯗꯗꯤ꯫ ꯃꯔꯩ ꯆꯤꯛꯑꯒ ꯂꯩꯕꯅꯤ꯫ ꯑꯗꯨꯗꯨꯒ ꯀꯔꯤꯒꯨꯝꯕ ꯑꯃꯐꯥꯎ ꯍꯥꯏꯗꯕꯤꯗ ꯃꯤ ꯄꯨꯝꯅꯃꯛ ꯑꯃꯠꯇ ꯑꯣꯏꯕ ꯃꯣꯠꯇ ꯏꯠꯇꯤꯐꯥꯛ ꯑꯣꯏꯈ꯭ꯔꯤꯅꯦꯕ ꯂꯣꯏꯅ꯫ ꯌꯥꯔꯦ, ꯁꯤꯒꯤ ꯑꯌꯥꯠꯁꯤ ꯆꯞ ꯆꯥꯔꯦ, ꯏꯖꯃꯥꯏ ꯎꯝꯃꯠꯀꯤ ꯗꯂꯤꯜ ꯑꯣꯏꯕꯒꯤ ꯁꯤꯒꯤ ꯑꯌꯥꯠꯁꯤ ꯄꯨꯊꯣꯛꯏꯅꯦ꯫ ꯑꯗꯨꯅ ꯍꯧꯖꯤꯛ ꯃꯌꯥꯝꯅ ꯃꯦꯖꯣꯔꯤꯇꯤ ꯑꯣꯏꯅ ꯀꯃꯟ ꯑꯣꯏꯅ ꯇꯧꯔꯤꯕ ꯁꯔꯤꯌꯠꯀꯤ ꯃꯁꯂꯥ ꯑꯃꯕꯨ, ꯑꯍꯀꯥꯝ ꯑꯃꯕꯨ, ꯃꯗꯨ ꯆꯠꯇꯗꯅ ꯇꯣꯉꯥꯟꯅ ꯈꯥꯏꯗꯣꯛꯑꯒ ꯒ꯭ꯔꯨꯞ ꯈꯔꯅ ꯅꯥꯀꯟ ꯅꯥꯏꯅ ꯆꯠꯄ ꯇꯥꯔꯒꯗꯤ ꯑꯗꯨ ꯏꯖꯃꯥꯏ ꯎꯝꯃꯠ ꯌꯥꯗꯕ ꯀꯥꯡꯕꯨꯅꯦꯕ꯫ ꯌꯥꯗꯕ ꯀꯥꯡꯕꯨꯗꯨꯒꯤꯗꯃꯛꯇ ꯑꯜꯂꯥꯍꯅ ꯀꯔꯤ ꯍꯥꯏꯔꯤ? ꯅꯨꯋꯜꯂꯤꯍꯤ ꯃꯥ ꯇꯋꯜꯂꯥ, ꯑꯩꯅ ꯆꯠꯍꯜꯂꯒꯅꯤ ꯃꯥꯅ ꯄꯥꯝꯃꯤꯕ ꯂꯝꯕꯤꯗꯨꯗ ꯆꯠꯍꯜꯂꯅꯤ꯫ ꯑꯗꯨꯒ ꯅꯨꯁꯂꯤꯍꯤ, ꯑꯩꯅ ꯃꯈꯣꯏꯕꯨ ꯂꯪꯊꯒꯅꯤꯌꯦ ꯖꯍꯟꯅꯝꯒꯤ ꯃꯥꯏꯀꯩꯗ꯫ ꯁꯤꯅꯦ ꯍꯥꯏꯔꯤꯁꯦ꯫ ꯑꯗ ꯏꯖꯃꯥꯏ ꯎꯝꯃꯠꯀꯤ ꯃꯥꯌꯣꯛꯇ ꯂꯩꯕ, ꯍꯥꯏꯗꯤ ꯄꯨꯔꯦ ꯎꯝꯃꯠꯀꯤ ꯃꯨꯁꯜꯃꯥꯟꯒꯤ ꯃꯥꯌꯣꯛꯇ ꯂꯩꯕ ꯀꯥꯡꯕꯨꯅꯦꯅ ꯂꯧꯅꯦꯕ꯫ ꯎꯝꯃꯠꯅ ꯇꯧꯗꯕ ꯎꯝꯃꯠꯀꯤ ꯃꯥꯌꯣꯛꯇ ꯆꯠꯂꯦ ꯍꯥꯏꯁꯦ꯫ ꯋꯌꯠꯇꯕꯤ ꯒꯩꯔ ꯁꯕꯤꯂꯤꯜ ꯃꯨꯑꯃꯤꯅꯤꯟ, ꯃꯣꯃꯤꯟ ꯄꯨꯝꯅꯃꯛꯅ ꯆꯠꯂꯤꯕ ꯂꯝꯕꯤꯗꯨ ꯑꯗꯨꯗꯒꯤ ꯃꯈꯣꯏꯅ ꯅꯥꯊꯩꯔꯒ ꯇꯣꯉꯥꯟꯅ ꯆꯠꯀꯅꯦꯕ꯫ ꯑꯗꯨ ꯅꯨꯋꯜꯂꯤꯍꯤ ꯃꯥ ꯇꯋꯜꯂꯥ, ꯑꯩꯅ ꯆꯠꯍꯜꯂꯒꯅꯤ ꯃꯈꯣꯏꯅ ꯄꯥꯝꯅ ꯆꯠꯂꯤꯕ ꯂꯝꯕꯤ ꯑꯗꯨꯗ꯫ ꯋꯅꯨꯁꯂꯤꯍꯤ, ꯑꯗꯨꯒ ꯃꯈꯣꯏꯕꯨ ꯖꯍꯟꯅꯝꯒꯤ ꯃꯥꯏꯀꯩꯗ ꯊꯥꯡꯊꯒꯅꯤ, ꯑꯩꯅ ꯂꯪꯊꯒꯅꯤ꯫ ꯋꯁꯥꯑꯠ ꯃꯁꯤꯔꯥ, ꯍꯥꯏꯔꯤꯕ ꯖꯍꯟꯅꯝꯒꯤ ꯃꯐꯝ, ꯀꯣꯝ ꯑꯗꯨꯗꯤ ꯋꯁꯥꯑꯠ ꯃꯁꯤꯔꯥ, ꯌꯥꯝꯅ ꯐꯠꯇꯕ ꯃꯐꯝꯅꯦꯕ꯫ ꯌꯥꯝꯅ ꯐꯠꯇꯕ ꯃꯐꯝꯅꯤ꯫ ꯏꯟꯅꯜꯂꯥꯍ, ꯇꯁꯦꯡꯅꯃꯛ ꯑꯜꯂꯥꯍ ꯇꯕꯥꯔꯛ ꯋ ꯇꯥꯂꯥꯅ ꯂꯥ ꯌꯒꯐꯤꯔꯨ, ꯀꯣꯛꯄꯤꯔꯣꯏꯌꯦ, ꯑꯟ ꯌꯨꯁ꯭ꯔꯤꯀ ꯕꯤꯍꯤ, ꯑꯜꯂꯥꯍꯒ ꯃꯥꯟꯅꯕ ꯊꯝꯃꯤꯕ ꯀꯥꯡꯕꯨꯁꯤꯡ ꯑꯗꯨ꯫ ꯁꯤꯔꯀ ꯇꯧꯔꯤꯁꯦ꯫ ꯁꯤꯔꯀ ꯇꯧꯔꯤꯕ ꯀꯥꯡꯕꯨ, ꯑꯟ ꯌꯨꯁ꯭ꯔꯤꯀ ꯕꯤꯍꯤ, ꯁꯤꯔꯀ ꯇꯧꯔꯤꯕ ꯀꯥꯡꯕꯨꯁꯤꯡ ꯑꯗꯨ꯫ ꯁꯤꯔꯀ ꯇꯧꯕ ꯍꯥꯏꯕꯁꯤ ꯖꯥꯠꯇ ꯑꯣꯏꯕ ꯌꯥꯏ, ꯁꯤꯐꯥꯠꯇ ꯑꯣꯏꯕ ꯌꯥꯏ꯫ ꯖꯥꯠꯇ ꯍꯥꯏꯗꯤ ꯑꯜꯂꯥꯍꯅ ꯀꯜꯂꯤꯕ ꯊꯧꯔꯤꯕ ꯑꯗꯨꯃꯥꯏꯅ, ꯑꯜꯂꯥꯍꯒꯤ ꯑꯗꯨꯃꯥꯏꯅ ꯑꯣꯏꯅꯦ, ꯑꯜꯂꯥꯍꯗ ꯀꯜꯂꯤꯕ ꯊꯧꯔꯤꯕ ꯑꯗꯨꯃꯥꯏꯅ ꯑꯩꯁꯨ ꯀꯜꯂꯤꯅꯦ, ꯊꯧꯏꯅꯦ, ꯅꯠꯇ꯭ꯔꯒ ꯐꯂꯥꯅ ꯇꯣꯝꯕ ꯗꯥꯛꯇꯔꯗꯁꯨ ꯀꯜꯂꯤꯅꯦ, ꯐꯂꯥꯅ ꯁꯥꯏꯟꯇꯤꯁꯇꯁꯨ ꯀꯜꯂꯤꯅꯦ ꯍꯥꯏꯅ ꯊꯥꯖꯕ꯫ ꯑꯗꯒꯤ ꯁꯤꯐꯥꯠꯇꯁꯨ ꯑꯜꯂꯥꯍꯒꯤ ꯃꯒꯨꯟꯁꯤꯡꯁꯤꯗ, ꯑꯜꯂꯥꯍꯒꯤ ꯃꯒꯨꯟ ꯍꯥꯏꯗꯤ ꯁꯝꯅ ꯍꯥꯏꯔꯕꯗ ꯑꯜꯂꯥꯍ ꯔꯥꯖꯤꯛ, ꯄꯤꯖ ꯄꯤꯊꯛꯄ ꯉꯝꯕ ꯃꯄꯨꯅꯤꯗꯅ ꯁꯤꯗ꯫ ꯑꯗꯒꯤ ꯑꯜꯂꯥꯍ ꯄꯤꯖ ꯄꯤꯊꯛ ꯉꯝꯕ ꯃꯄꯨꯅꯤ, ꯑꯜꯂꯥꯍ ꯀꯥꯗꯤꯔꯅꯤ, ꯅꯠꯇ꯭ꯔꯥ? ꯑꯜꯂꯥꯍ ꯄꯥꯛ ꯁꯥꯐꯅꯤ, ꯁꯦꯡꯉꯤ꯫ ꯑꯁꯨꯝꯕꯅꯆꯤꯡꯕ, ꯍꯥꯏꯗꯤ ꯑꯜꯂꯥꯍꯒꯤ ꯁꯦꯡꯕ ꯑꯜꯂꯥꯍꯒꯤ ꯒꯨꯟ ꯃꯌꯥꯝꯁꯤꯡꯁꯦ, ꯁꯤꯒꯤ ꯒꯨꯟꯁꯤꯡꯁꯤꯒ ꯆꯞ ꯃꯥꯟꯅꯅ ꯆꯥꯡꯗꯝꯅꯕꯁꯤꯡꯗꯨꯅꯦꯕ ꯍꯥꯏꯔꯤꯁꯦ꯫ ꯑꯗꯨ ꯑꯜꯂꯥꯍꯅ ꯍꯥꯏꯔꯤ, "ꯏꯟꯅꯜꯂꯥꯍ ꯂꯥ ꯌꯒꯐꯤꯔꯨ ꯑꯟ ꯌꯨꯁ꯭ꯔꯤꯀ ꯕꯤꯍꯤ", ꯑꯜꯂꯥꯍ ꯇꯕꯥꯔꯛ ꯋ ꯇꯥꯂꯥꯒ ꯃꯥꯟꯅꯕ ꯊꯝꯕ ꯀꯥꯡꯕꯨꯁꯤꯡ ꯑꯗꯨ ꯃꯈꯣꯏꯒꯤ, ꯑꯜꯂꯥꯍꯅ ꯀꯣꯛꯄꯤꯔꯔꯣꯏ ꯃꯈꯣꯏ ꯒꯨꯅꯥ꯫ ꯋꯌꯒꯐꯤꯔꯨ, ꯀꯣꯛꯄꯤꯒꯅꯤꯌꯦ, ꯃꯥ ꯗꯨꯅ ꯖꯥꯂꯤꯀ, ꯑꯗꯨꯒꯤ ꯑꯇꯣꯞꯄꯗ ꯇꯧꯈꯤꯕ ꯒꯨꯅꯥ ꯁꯒꯤꯔꯥ ꯀꯕꯤꯔꯥꯁꯤꯡꯗꯨꯗꯤ ꯑꯜꯂꯥꯍꯅ ꯀꯣꯛꯄꯤꯒꯅꯦꯕ꯫ ꯂꯤꯃꯟ ꯌꯁꯥꯎ, ꯃꯍꯥꯛꯅ ꯄꯥꯝꯕ ꯃꯇꯝꯗ ꯀꯣꯛꯄꯤꯅꯦꯕ꯫ ꯈꯨꯁꯤꯅꯦꯕ ꯑꯗꯨꯗꯤ꯫ ꯑꯜꯂꯥꯍꯒꯤ ꯃꯔꯖꯤꯅꯦꯕ꯫ ꯀꯣꯛꯅꯤꯡꯕ ꯃꯇꯝꯗ ꯀꯣꯛꯄ ꯌꯥꯏ꯫ ꯁꯒꯤꯔꯥ ꯀꯕꯤꯔꯥ ꯑꯇꯣꯞꯄ ꯑꯆꯧ ꯑꯆꯧꯕ ꯀꯕꯤꯔꯥ ꯂꯪꯅꯈꯤꯁꯦ, ꯁꯤꯗ ꯑꯜꯂꯥꯍꯅ ꯀꯣꯛꯀꯦ ꯍꯥꯏꯕꯗ ꯑꯜꯂꯥꯍꯒꯤ ꯈꯨꯁꯤꯗ ꯂꯩꯌꯦꯕ, ꯃꯔꯖꯤꯗ ꯂꯩꯌꯦꯕ꯫ ꯁꯤꯗꯤ ꯑꯗꯨꯒ ꯁꯤꯔꯛ ꯑꯁꯤꯗꯤ ꯀꯣꯛꯑꯣꯏ ꯁꯤꯅꯦ ꯑꯜꯂꯥꯍꯅ ꯍꯥꯏꯔꯤꯁꯦ꯫ ꯁꯤꯔꯛꯀꯗꯤ ꯀꯣꯛꯑꯣꯏ, ꯑꯗꯨꯒ ꯁꯤꯔꯛ ꯅꯠꯇꯕ ꯑꯇꯣꯞꯄ ꯒꯨꯅꯥꯁꯤꯡꯗ ꯑꯜꯂꯥꯍꯅ ꯀꯣꯛꯄꯤꯒꯅꯦꯕ꯫ ꯂꯤꯃꯟ ꯌꯁꯥꯎ, ꯖꯤꯁꯀꯣ ꯆꯥꯍꯇꯥ ꯍꯦ ꯑꯜꯂꯥꯍ ꯃꯥꯐ ꯀꯔꯦꯡꯒꯦ꯫ ꯋꯃꯟ ꯌꯨꯁ꯭ꯔꯤꯛ ꯕꯤꯜꯂꯥꯍ, ꯀꯅꯥꯒꯨꯝꯕꯅ ꯁꯤꯔꯛ ꯇꯧꯔꯦ, ꯑꯜꯂꯥꯍꯒ ꯃꯥꯟꯅꯕ ꯊꯝꯃꯦ, ꯊꯥꯖꯕ ꯊꯝꯃꯦ, ꯌꯀꯤꯟꯗ ꯑꯣꯏꯔꯣ, ꯊꯥꯖꯕꯗ ꯑꯣꯏꯔꯣ, ꯑꯃꯜ ꯑꯣꯏꯅ, ꯄ꯭ꯔꯦꯛꯇꯤꯀꯦꯜ ꯑꯣꯏꯅ ꯑꯣꯏꯔꯣ, ꯋꯥꯍꯩꯅꯕꯨ ꯑꯣꯏꯔꯣ, ꯊꯥꯖꯕ ꯊꯝꯃꯦꯅꯦ꯫ ꯑꯗꯨ ꯑꯣꯏꯔꯗꯤ ꯐꯀꯗ, ꯊꯥꯡꯒꯩꯃꯛ ꯁꯦꯡꯅ, ꯗꯜꯂꯥ, ꯂꯃꯨꯛꯅꯔꯕꯅꯦ ꯃꯍꯥꯛ, ꯂꯃꯨꯛꯅꯔꯕꯅꯤ ꯃꯍꯥꯛ, ꯗꯂꯥꯂꯝ ꯕꯏꯗ, ꯑꯊꯥꯞꯄ ꯂꯝꯐꯩꯅꯕ ꯂꯝꯕꯦꯟꯗ ꯃꯍꯥꯛ ꯂꯃꯨꯛꯅꯔꯕꯅꯦꯕ꯫ ꯍꯤꯗꯥꯌꯠꯇꯒꯤ ꯌꯥꯝꯅ ꯊꯥꯞꯅ ꯂꯩꯔꯕꯅꯦꯕ ꯃꯍꯥꯛꯁꯤꯅ ꯍꯥꯏꯔꯤꯁꯦ꯫ ꯗꯂꯥꯂꯝ ꯕꯏꯗ, ꯐꯀꯗ ꯗꯜꯂꯥ ꯗꯂꯥꯂꯝ ꯕꯏꯗ, ꯃꯍꯥꯛ ꯂꯃꯨꯛꯅꯔꯕꯅꯤ, ꯇꯁꯦꯡꯅꯃꯛ ꯗꯂꯥꯂꯝ ꯕꯏꯗ, ꯍꯤꯗꯥꯌꯠꯀꯤ ꯃꯥꯏꯀꯩꯗꯒꯤ ꯌꯥꯝꯅ ꯊꯥꯞꯅ ꯆꯠꯊꯣꯛꯑꯒ ꯃꯍꯥꯛ ꯂꯝꯐꯥꯡꯅꯕꯅꯤ꯫ إن يدعون من دونه, ꯃꯈꯣꯏꯅ ꯂꯥꯠꯇꯦ, من دونه, ꯑꯜꯂꯥꯍꯒꯤ ꯑꯇꯣꯞꯄꯗ, ꯃꯈꯣꯏꯅ ꯂꯥꯠꯇꯦ ꯑꯜꯂꯥꯍꯒꯤ ꯑꯇꯣꯞꯄꯗ, ꯂꯥꯠꯂꯤꯕ ꯍꯥꯏꯕꯕꯨ إلا ꯁꯨꯞꯅꯇꯪꯒꯤ إناثا ꯅꯨꯄꯤꯁꯤꯡꯕꯨ ꯂꯥꯠꯂꯦ꯫ ꯅꯨꯄꯤꯁꯤꯡꯕꯨ ꯍꯥꯏꯗꯤ ꯅꯨꯄꯤꯁꯦ, ꯅꯨꯄꯤꯁꯤꯡꯁꯤꯕꯨ ꯂꯥꯠꯂꯦ ꯍꯥꯏꯕ ꯃꯈꯣꯏꯅ꯫ ꯃꯨꯁ꯭ꯔꯤꯛꯁꯤꯡꯅ ꯅꯨꯄꯤꯁꯤꯡꯁꯦ ꯕꯅꯥꯇꯨꯜꯂꯥꯍ ꯍꯥꯏꯌꯦꯕ꯫ ꯀꯥꯐꯤꯔꯁꯤꯡꯅ ꯕꯅꯥꯇꯨꯜꯂꯥꯍ ꯍꯥꯏꯗꯤ ꯑꯜꯂꯥꯍꯒꯤ ꯃꯆꯥꯅꯨꯄꯤꯅ꯫ ꯕꯅꯥꯇꯨꯜꯂꯥꯍ, ꯃꯨꯁ꯭ꯔꯤꯛꯁꯤꯡꯅ ꯑꯜꯂꯥꯍꯒꯤ ꯕꯅꯥꯇꯨꯜꯂꯥꯍ꯫ ꯃꯈꯣꯏꯗꯤ ꯀꯔꯤꯝꯇ ꯂꯩꯇꯦ꯫ ꯃꯣꯏꯅ ꯕꯅꯥꯇꯨꯜꯂꯥꯍ ꯁꯦꯝꯖꯤꯜꯂꯤꯁꯤꯅ ꯀꯩꯅꯣ ꯍꯥꯏꯕ ꯃꯇꯝꯗ, ꯌꯍꯨꯗꯤꯅ وقالت اليهود عزير ابن الله, ꯎꯖꯩꯔꯕꯨ ꯑꯜꯂꯥꯍꯒꯤ ꯃꯆꯥꯅꯤ ꯍꯥꯏꯔꯦꯗꯅ, ꯅꯁꯥꯔꯥꯅꯕꯨ ꯏꯁꯥ ꯑꯜꯂꯥꯍꯒꯤ ꯃꯆꯥꯅꯤ ꯍꯥꯏꯔꯦꯗꯅ, ꯅꯁꯥꯔꯥꯅꯀꯣ꯫ ꯃꯈꯣꯏꯁꯨ ꯑꯜꯂꯥꯍꯒꯤ ꯃꯆꯥ, ꯑꯜꯂꯥꯍꯒꯤ ꯃꯆꯥ ꯍꯥꯏꯅ ꯂꯣꯏꯅ ꯁꯦꯝꯅꯈ꯭ꯔꯦꯕ꯫ ꯃꯨꯁ꯭ꯔꯤꯛꯀꯤ ꯀꯔꯤꯝꯐꯥꯎ ꯂꯩꯇ꯭ꯔꯦꯕ꯫ ꯑꯗꯨꯗ ꯃꯈꯣꯏꯅ ꯕꯅꯥꯇꯨꯜꯂꯥꯍ ꯁꯦꯝꯕꯅꯦꯕ꯫ ꯃꯣꯏꯗꯤ ꯑꯄꯪꯕꯅꯤ ꯍꯥꯏꯈ꯭ꯔꯦꯗꯅ꯫ ꯑꯗꯒꯤ ꯀꯔꯤꯒꯨꯝꯕ ꯃꯇꯝꯗꯁꯨ ꯃꯈꯣꯏꯅ ꯃꯂꯥꯏꯀꯥ ꯐꯔꯤꯁꯇꯥꯁꯦ ꯑꯜꯂꯥꯍꯒꯤ ꯃꯆꯥꯅꯦꯅꯁꯨ ꯍꯥꯏꯌꯦꯕ ꯃꯣꯏꯅ꯫ ꯃꯨꯁ꯭ꯔꯤꯛꯁꯤꯡꯁꯤꯅ ꯃꯂꯥꯏꯀꯥ ꯐꯔꯤꯁꯇꯥꯁꯤꯡꯁꯦ ꯑꯜꯂꯥꯍꯒꯤ ꯃꯆꯥꯅꯤ ꯀꯥꯏꯅ ꯃꯣꯏꯁꯨ ꯄꯨꯊꯣꯛꯑꯦꯕ꯫ ꯑꯗꯣ ꯃꯈꯣꯏꯅ ꯅꯨꯄꯤꯁꯤꯡꯗꯁꯨ ꯂꯥꯠꯂꯤ, ꯃꯈꯣꯏꯅ ꯅꯨꯄꯤꯁꯤꯡꯕꯨ ꯂꯥꯠꯂꯤ꯫ ꯃꯈꯣꯏꯒꯤ ꯄꯤꯖꯔꯤꯕ ꯄꯤꯊꯛꯏꯕ, ꯊꯣꯡꯅꯕ ꯂꯣꯟꯅꯕ ꯊꯥꯛꯏꯕ, ꯃꯈꯣꯏꯒꯤ ꯁꯦꯕꯥ ꯇꯧꯔꯤꯕꯁꯦ ꯃꯈꯣꯏꯅ ꯄꯨꯔꯥ ꯃꯄꯨꯒꯨꯝꯅ ꯈꯜꯂꯦꯕ꯫ ꯑꯩꯈꯣꯏ ꯄꯤꯖꯔꯤꯕ ꯄꯤꯊꯛꯏꯁꯦ ꯅꯨꯄꯤꯁꯤꯡꯅꯅꯤ, ꯑꯩꯈꯣꯏꯕꯨ ꯇꯧꯕꯤꯔꯤꯁꯦ ꯑꯗꯨꯅꯅꯤ꯫ ꯃꯣꯏꯅ ꯅꯨꯄꯤꯁꯤꯡꯁꯤꯕꯨꯁꯨ ꯑꯃꯨꯛꯀꯁꯨ ꯈꯜꯂꯦꯕ꯫ إلا إناثا, ꯃꯈꯣꯏꯅ ꯅꯨꯄꯤꯁꯤꯡꯕꯨ ꯂꯥꯠꯂꯤ꯫ وإن يدعون إلا شيطانا مريدا, ꯃꯈꯣꯏꯅ ꯂꯥꯠꯂꯤꯕꯗꯣ ꯁꯨꯞꯅꯇꯪꯒꯤ ꯑꯣꯛꯇꯕ ꯂꯝꯍꯦꯟꯕ ꯁꯩꯇꯥꯟꯗꯨꯅꯦꯕ ꯃꯈꯣꯏꯅ ꯂꯥꯠꯂꯤꯗꯣ꯫ وإن يدعون, ꯃꯈꯣꯏ ꯂꯥꯠꯇꯦ ꯀꯅꯥꯕꯨꯁꯨ, إلا ꯁꯨꯞꯅꯇꯪꯒꯤ ꯃꯈꯣꯏꯅ ꯂꯥꯠꯂꯤꯁꯦ شيطانا مريدا, ꯂꯝꯍꯦꯟꯕ ꯑꯣꯛꯇꯕ ꯁꯩꯇꯥꯟꯅꯦ ꯃꯈꯣꯏꯅ ꯂꯥꯠꯂꯤꯁꯦ꯫ لعنه الله, ꯑꯗꯨꯒꯨꯝꯕ ꯃꯤꯑꯣꯏꯁꯤꯡ ꯑꯗꯨ ꯃꯈꯣꯏꯒꯤ ꯃꯊꯛꯇ ꯑꯜꯂꯥꯍꯒꯤ ꯂꯥꯅꯠꯅꯤ꯫ ꯑꯜꯂꯥꯍꯒꯤ ꯂꯥꯅꯠ, ꯂꯥꯅꯠ ꯃꯥꯏꯅ ꯑꯜꯂꯥꯍꯒꯤ ꯔꯍꯃꯠꯇꯒꯤ ꯗꯨꯔꯤ ꯂꯩꯔꯕ ꯀꯥꯡꯕꯨꯅꯦꯕ꯫ وقال, ꯍꯥꯏꯌꯦ ꯁꯩꯇꯥꯟꯅ꯫ ꯁꯩꯇꯥꯟꯅ ꯀꯔꯤꯅ ꯍꯥꯏ? لعنه الله, ꯑꯗꯨꯒꯨꯝꯕ, ꯑꯗꯨꯒꯤ ꯃꯊꯛꯇ ꯑꯜꯂꯥꯍꯅ ꯂꯥꯅꯠ ꯇꯧꯈ꯭ꯔꯦ꯫ ꯁꯩꯇꯥꯟꯗꯕꯨ ꯑꯣꯏꯕ ꯌꯥꯏ ꯅꯠꯇ꯭ꯔꯥ? ꯁꯩꯇꯥꯟꯗ ꯂꯥꯅꯠ ꯇꯧꯕ ꯑꯣꯏꯕ ꯌꯥꯏ, ꯅꯠꯇ꯭ꯔꯒꯅ ꯑꯜꯂꯥꯍ ꯅꯠꯇꯕ ꯑꯇꯣꯞꯄꯕꯨ ꯂꯥꯠꯂꯤꯕ ꯀꯥꯡꯕꯨꯗꯨ, ꯁꯩꯇꯥꯟꯒꯤ ꯇꯨꯡ ꯏꯜꯂꯒ, ꯑꯗꯨꯝꯕ ꯀꯥꯡꯕꯨꯗꯨ, ꯑꯗꯨꯒꯤ ꯀꯥꯡꯕꯨꯗꯨꯕꯨꯁꯨ ꯑꯣꯏꯕ ꯌꯥꯏ ꯑꯜꯂꯥꯍꯅ ꯂꯥꯅꯠ ꯇꯧꯔꯤꯁꯤ, ꯅꯠꯇ꯭ꯔꯒꯅ ꯁꯩꯇꯥꯟꯕꯨꯁꯨ ꯑꯣꯏꯕ ꯌꯥꯏ ꯂꯥꯅꯠ ꯇꯧꯔꯤꯁꯤ꯫ ꯑꯗꯣ ꯑꯜꯂꯥꯍꯅ ꯁꯩꯇꯥꯟꯕꯨ ꯂꯥꯅꯠ ꯇꯧꯈ꯭ꯔꯕ ꯃꯇꯨꯡꯗ ꯁꯩꯇꯥꯟꯅ ꯀꯔꯤꯅ ꯍꯥꯏ ꯑꯜꯂꯥꯍꯗ? "ꯌꯥ ꯑꯜꯂꯥꯍ, ꯑꯩꯉꯣꯟꯗ ꯀꯌꯥꯃꯠ ꯐꯥꯎꯒꯤ ꯄꯨꯟꯁꯤ ꯄꯤꯅꯕꯤꯌꯨ, ꯀꯌꯥꯃꯠ ꯐꯥꯎꯒꯤ ꯄꯨꯟꯁꯤ ꯄꯤꯅꯕꯤꯌꯨ, ꯑꯩꯒꯤ ꯃꯥꯎꯠ ꯂꯩꯍꯟꯕꯤꯒꯅꯨ, ꯑꯃꯁꯨꯡ ꯅꯪꯒꯤ ꯕꯟꯗꯥ ꯈꯨꯗꯤꯡꯃꯛꯀꯤ ꯔꯛ ꯔꯛꯇ, ꯁꯤꯡꯂꯤ ꯁꯤꯡꯅꯥꯎ ꯈꯨꯗꯤꯡꯃꯛꯇ ꯆꯪꯉꯒ ꯑꯩꯅ ꯙꯣꯀꯥ ꯄꯤꯕꯒꯤ ꯑꯩꯉꯣꯟꯗ ꯁꯛꯇꯤ ꯄꯤꯅꯕꯤꯌꯨ" ꯍꯥꯏꯅ ꯃꯥꯅ ꯍꯥꯏꯌꯦꯕ꯫ ꯑꯗꯨꯗ ꯑꯜꯂꯥꯍꯅ ꯑꯌꯥꯕ ꯄꯤꯊꯣꯛꯈ꯭ꯔꯦꯕ꯫ ꯑꯗꯨꯗ ꯃꯥꯅ ꯍꯥꯏꯔꯤꯕꯅ, "ꯑꯩ ꯅꯪ ꯕꯟꯗꯥ ꯑꯃꯈꯛ ꯃꯥꯡꯍꯟꯒꯦ, ꯂꯃꯨꯛꯅꯍꯟꯒꯦ, ꯑꯩꯉꯣꯟꯗ ꯑꯗꯨ ꯐꯥꯎꯒꯤ ꯃꯇꯝ ꯄꯤꯌꯨ" ꯁꯤꯅ ꯃꯥꯅ ꯍꯥꯏꯕꯗ ꯑꯜꯂꯥꯍꯅ, "ꯐꯔꯦ, ꯐꯔꯦ, ꯆꯪꯉꯣ, ꯆꯪꯉꯣ, ꯌꯥꯔꯦ, ꯑꯩꯅ ꯅꯪꯒꯤ ꯑꯌꯥꯕ ꯄꯤꯔꯦ, ꯃꯥꯎꯠꯁꯨ ꯄꯤꯔꯔꯣꯏ ꯅꯪꯒꯤ ꯀꯌꯥꯃꯠ ꯐꯥꯎꯒꯤ, ꯑꯗꯨꯗꯒꯤ ꯅꯪꯅ ꯑꯩꯒꯤ ꯏꯟꯁꯥꯟ ꯕꯟꯗꯥꯁꯤꯡꯒꯤ ꯁꯤꯡꯂꯤ ꯁꯤꯡꯅꯥꯎ ꯄꯨꯝꯅꯃꯛꯇ ꯆꯪꯉꯒ ꯄꯤꯅꯤꯡꯕ ꯙꯣꯀꯥ ꯄꯤꯕꯗ ꯑꯩꯅ ꯑꯄꯟꯕ ꯑꯌꯦꯠꯄ ꯄꯤꯔꯔꯣꯏ, ꯌꯥꯔꯦ, ꯇꯧꯖꯔꯣ" ꯁꯤꯅꯤ꯫ ꯇꯧꯖꯔꯣ, ꯇꯧꯕꯇꯕꯨ ꯑꯩꯒꯤ ꯑꯁꯦꯡꯕ, ꯑꯩꯕꯨ ꯂꯥꯠꯄ, ꯑꯩꯕꯨ ꯅꯨꯡꯁꯤꯕ, ꯑꯩꯒꯤ ꯑꯁꯦꯡꯕ ꯕꯟꯗꯥꯁꯤꯡꯗꯨꯗꯤ ꯅꯪꯒꯤ ꯃꯀꯔ ꯐꯔꯦꯕ ꯁꯨꯛꯆꯪ ꯆꯪꯉꯣꯏ ꯍꯥꯏꯅ ꯑꯜꯂꯥꯍꯅ ꯑꯗꯨꯝꯁꯨ ꯒꯥꯔꯦꯟꯇꯤ ꯑꯣꯏꯅ ꯍꯥꯏꯗꯣꯛꯈ꯭ꯔꯕꯅꯦ, ꯋꯥꯗꯥ ꯇꯧꯊꯣꯛꯈ꯭ꯔꯕꯅꯦꯕ꯫ ꯑꯗꯨꯗ ꯃꯥꯅ ꯀꯔꯤꯅ ꯍꯥꯏ ꯑꯜꯂꯥꯍꯗ? ꯃꯇꯝꯗꯨꯗ ꯑꯜꯂꯥꯍꯗ ꯃꯥꯅ ꯍꯥꯏ ꯁꯩꯇꯥꯟ, وقال، ꯍꯥꯏ ꯁꯩꯇꯥꯟꯅ, "لأتخذن، ꯑꯩ ꯁꯦꯝꯒꯦꯅꯦ, ꯁꯨꯡꯁꯣꯏ ꯁꯣꯏꯗꯅ ꯑꯩ ꯁꯦꯝꯒꯦ, ꯇꯉꯥꯏ ꯐꯗꯅ ꯑꯩꯅ ꯁꯦꯝꯒꯗꯧꯔꯤꯕꯅꯤ, من عبادك، ꯅꯪꯒꯤ ꯕꯟꯗꯥꯁꯤꯡ ꯑꯁꯤꯗꯒꯤ, نصيبا مفروضا، ꯃꯁꯛ ꯅꯥꯏꯕ ꯁꯔꯨꯛ ꯑꯃ, ꯑꯩꯒꯤ ꯁꯔꯨꯛ ꯑꯃ ꯀꯟꯒꯦꯕ꯫ ꯅꯪꯒꯤ ꯕꯟꯗꯥꯁꯤꯡ ꯑꯁꯤꯗꯒꯤ ꯑꯩꯒꯨꯝꯅ ꯃꯂꯥꯎꯟ ꯑꯣꯏꯕ, ꯑꯩꯒꯨꯝꯅ ꯕꯗꯃꯥꯁ ꯑꯣꯏꯕꯁꯦ, ꯑꯩꯁꯨ ꯑꯩꯒꯤ ꯒ꯭ꯔꯨꯞ ꯁꯦꯝꯒꯠꯀꯦ ꯍꯥꯏꯕ꯫ ꯒ꯭ꯔꯨꯞ, ꯑꯩꯒꯤ ꯁꯔꯨꯛ ꯁꯦꯝꯒꯦꯕ, ꯅꯪꯒꯤ ꯕꯟꯗꯥꯁꯤꯡꯁꯦ ꯑꯩ ꯂꯧꯊꯣꯛꯀꯦꯕ, ꯁꯦꯝꯒꯦ ꯁꯤꯅꯤ ꯍꯥꯏꯔꯤꯁꯦ꯫ ꯑꯗꯨꯒ ꯃꯥꯅ ꯀꯔꯤ ꯍꯥꯏ? "ولأضلنهم، ꯊꯥꯡꯒꯩꯃꯛ ꯁꯦꯡꯅ ꯑꯩꯅ ꯃꯈꯣꯏꯒꯤ ꯑꯀꯥꯏꯗ, ꯃꯈꯣꯏꯒꯤ ꯌꯀꯤꯟ ꯊꯥꯖꯕꯁꯦ, ꯑꯜꯂꯥꯍꯗ ꯊꯥꯖꯕ ꯂꯩꯔꯤꯁꯦ, ꯌꯀꯤꯟꯁꯦ, ꯁꯤꯕꯨ ꯑꯩꯅ ꯄꯨꯔꯥ ꯂꯧꯊꯣꯛꯀꯦꯕ, ꯑꯗꯨꯒ ꯑꯩꯅ ꯂꯃꯨꯛꯅꯍꯟꯒꯦ", ꯁꯩꯇꯥꯟ ꯋꯥꯗꯥ ꯇꯧꯈ꯭ꯔꯤꯁꯦ꯫ ꯑꯗꯨꯅ ꯑꯩꯈꯣꯏꯒꯤ ꯌꯀꯤꯟꯁꯦ ꯄꯣꯠꯇ ꯂꯣꯏꯅ ꯂꯩꯔꯤꯁꯦ ꯑꯌꯥꯝꯕꯅ ꯁꯩꯇꯥꯟꯒꯤꯅꯦꯕ꯫ ꯁꯩꯇꯥꯟꯒꯤꯅꯦꯕ꯫ ꯁꯩꯇꯥꯟ ꯃꯁꯥꯅ ꯋꯥꯗꯥ ꯇꯧꯔ ꯍꯥꯏ, "ولأضلنهم، ꯅꯈꯣꯏꯒꯤ ꯊꯥꯖꯕ ꯌꯀꯤꯟꯁꯦ ꯗꯨꯀꯥꯟꯗꯒꯤ ꯑꯣꯏꯍꯟꯒꯦꯕ, ꯑꯜꯂꯥꯍꯗ ꯑꯣꯏꯍꯜꯂꯣꯏꯒꯦꯕ, ꯁꯥꯔꯚꯤꯁꯇ ꯑꯣꯏꯍꯟꯒꯦꯕ, ꯑꯗꯒꯤ ꯑꯣꯛꯇꯣꯗꯒꯤ, ꯒꯥꯔꯤꯗꯒꯤ, ꯏꯪꯈꯣꯜꯗꯒꯤ, ꯂꯧꯗꯒꯤ ꯂꯣꯏꯅ ꯑꯩꯈꯣꯏꯅ ꯍꯧꯖꯤꯛ ꯂꯩꯔꯤꯁꯤ ꯃꯑꯣꯡꯁꯦ, ꯁꯨꯃꯥꯏꯅ ꯅꯈꯣꯏꯒꯤ ꯑꯀꯥꯏꯗꯁꯦ ꯑꯩꯅ ꯂꯧꯊꯣꯛꯀꯅꯤ, ꯒꯨꯝꯔꯥ ꯑꯣꯏꯍꯟꯒꯅꯦꯕ꯫ ꯑꯗꯨꯒ ꯀꯔꯤ ꯍꯥꯏꯔꯦ ꯑꯃꯨꯛꯀ? "ولأمنينهم، ꯑꯗꯨꯒ ꯑꯥꯁꯥꯁꯤꯅ ꯑꯩꯅ ꯇꯧꯍꯟꯒꯦꯕ ꯃꯌꯥꯝ ꯑꯃ, ꯑꯣꯏꯔꯣꯏꯗꯕ ꯑꯥꯁꯥ, ꯉꯝꯃꯔꯣꯏꯗꯕ, ꯅꯄꯨꯟꯁꯤꯅ ꯍꯥꯟꯈ꯭ꯔꯗꯕ, ꯅꯪꯒꯤ ꯑꯥꯁꯥꯇ ꯑꯗꯨꯝ ꯂꯩꯍꯧꯒꯗꯕ꯫ ꯑꯥꯁꯥ ꯄꯨꯟꯁꯤꯗꯤ ꯇꯦꯟꯕ, ꯑꯗꯨꯒ ꯑꯥꯁꯥꯅ ꯃꯌꯥꯝ ꯑꯃ ꯂꯩꯍꯧꯕ, ꯄꯨꯟꯁꯤꯅ ꯍꯥꯟꯈꯤꯕ ꯑꯥꯁꯥꯅ ꯃꯌꯥꯝ ꯂꯩꯍꯧꯕ, ꯇꯧꯒꯦꯅ ꯈꯟꯕ ꯊꯕꯛꯅ ꯂꯣꯏꯔꯝꯗꯕ, ꯑꯩꯈꯣꯏꯅ ꯄ꯭ꯂꯥꯟꯇ ꯄ꯭ꯂꯥꯟꯇ ꯊꯝꯃꯝꯕ, ꯑꯗꯨ ꯄ꯭ꯂꯥꯟꯁꯤ ꯃꯑꯣꯡꯒꯤ ꯑꯩꯅ ꯇꯧꯍꯟꯒꯅꯦꯕ꯫ ꯂꯥꯛ ꯂꯩꯔꯗꯅ 2ꯒꯤ, 2 ꯂꯩꯔꯗꯅ 3ꯒꯤ, 5 ꯂꯩꯔꯗꯅ 10ꯒꯤ ꯇꯧꯍꯟꯒꯦꯕ ꯑꯩꯅ꯫ ꯗꯨꯀꯥꯟ ꯑꯃ ꯂꯩꯔꯗꯅ 2ꯒꯤ, 2 ꯂꯩꯔꯗꯅ 3ꯒꯤ ꯑꯗꯨꯝ ꯇꯧꯍꯟꯒꯦꯕ ꯑꯩꯅ ꯑꯥꯁꯥꯁꯦ꯫ ꯑꯗꯨꯒ ꯍꯧꯖꯤꯛ ꯗꯨꯅꯤꯌꯥꯁꯤ, ꯁꯤꯗ ꯑꯩꯅ ꯅꯈꯣꯏꯁꯦ ꯄꯨꯡꯉꯥꯎꯇ ꯉꯥꯎꯍꯟꯒꯦ ꯁꯤꯅꯤ ꯍꯥꯏꯔꯤꯁꯦ꯫ ꯗꯨꯅꯤꯌꯥꯁꯦ ꯑꯩꯅ ꯄꯨꯡꯉꯥꯎꯇ ꯉꯥꯎꯍꯟꯒꯦꯕ, ꯑꯥꯁꯥ ꯃꯌꯥꯝ ꯇꯧꯍꯜꯂꯒ꯫ ꯅꯪ ꯉꯝꯃꯔꯣꯏꯗꯕ, ꯅꯪꯒꯤ ꯄꯨꯟꯁꯤꯗꯁꯨ ꯇꯥꯟꯕ ꯉꯝꯃꯔꯣꯏꯗꯕꯗꯣ ꯑꯗꯨꯝ ꯄꯪꯈꯟꯗ ꯈꯜꯍꯟꯒꯦꯕ꯫ ꯑꯗꯨꯒ ꯑꯩꯅ ꯗꯨꯅꯤꯌꯥꯁꯤ ꯅꯣꯏꯁꯦ ꯄꯨꯡ ꯂꯨꯝꯍꯟꯒꯦ ꯁꯤꯅꯤ ꯃꯥꯅ ꯍꯥꯏꯔꯤꯁꯦ꯫ "ولأمنينهم، ꯑꯥꯔꯖꯨ ꯑꯥꯁꯥ ꯑꯩꯅ ꯃꯌꯥꯝ ꯇꯧꯍꯟꯒꯅꯦꯕ, ꯑꯗꯨꯒ ꯑꯩꯅ ꯒꯨꯝꯔꯥ ꯇꯧꯅꯦꯕ꯫ ولآمرنهم، ꯑꯩꯅ ꯃꯈꯣꯏꯕꯨ ꯇꯝꯕꯤꯒꯅꯦꯕ, ꯑꯩꯅ ꯃꯈꯣꯏꯕꯨ ꯇꯝꯕꯤꯒꯅꯦꯕ, ꯁꯤꯔꯛ ꯇꯧꯕ, ꯁꯤꯔꯛ ꯇꯧꯕ ꯑꯩꯅ ꯇꯝꯕꯤꯅꯤ ꯁꯤꯅꯤ ꯍꯥꯏꯔꯤꯁꯦ꯫ فليبتكن آذان الأنعام، ꯁꯥꯒꯤ ꯆꯥꯎꯄꯥꯏ ꯃꯈꯣꯡ ꯃꯔꯤ ꯄꯥꯟꯕ ꯖꯤꯕ ꯄꯥꯟꯕ ꯁꯥꯁꯤꯡꯁꯤꯒꯤ ꯃꯅꯥꯀꯣꯡꯁꯦ ꯂꯦꯟꯊꯠꯍꯟꯒꯦꯕ꯫ ꯂꯦꯟꯊꯠꯂꯒ ꯃꯥꯔꯛ ꯇꯧꯍꯟꯒꯦꯕ, ꯍꯥꯏꯗꯤ ꯅꯤꯁꯥꯅꯤ ꯊꯝꯕ ꯍꯥꯏꯗꯣ, ꯃꯁꯤ ꯑꯩꯅ ꯕꯨꯠꯀꯤꯗꯃꯛꯇ, ꯍꯕꯜꯒꯤꯗꯃꯛꯇ ꯀꯠꯂꯕꯅꯤ ꯁꯤꯒꯤꯁꯦ ꯂꯦꯟꯍꯟꯕ꯫ ꯃꯅꯥꯛꯇ ꯃꯨꯁ꯭ꯔꯤꯛꯁꯤꯡꯅ ꯑꯗꯨ ꯇꯧꯔꯝꯃꯦꯕ ꯍꯥꯟꯅ꯫ ꯃꯨꯁ꯭ꯔꯤꯛꯁꯤꯡꯅ ꯃꯈꯣꯏꯒꯤ ꯕꯨꯠ ꯄꯔꯁꯇꯤꯁꯦ, ꯃꯄꯨꯁꯦ, ꯃꯈꯣꯏꯁꯦ ꯂꯥꯠꯀꯗꯕ, ꯅꯖꯔ ꯇꯧꯕ, ꯑꯗꯨꯒꯤ ꯃꯄꯨꯗꯨꯒꯤ ꯖꯤꯕꯥ ꯇꯧꯒꯗꯕ, ꯑꯗꯨꯒꯤ ꯕꯂꯤ ꯇꯧꯒꯗꯕ ꯁꯥꯁꯤꯡꯁꯦ, ꯃꯤ ꯃꯅꯥꯇꯣꯟꯁꯤ ꯀꯛꯊꯠꯇꯅ, ꯃꯅꯥꯀꯣꯡ ꯂꯦꯟꯊꯠꯄꯤꯗꯅ, ꯁꯥꯁꯤꯡꯁꯤꯒꯤ ꯅꯤꯁꯥꯅꯤ ꯃꯇꯝ, ꯁꯤꯅ ꯍꯕꯜꯒꯤꯅꯤ, ꯁꯤꯅ ꯎꯖꯥꯒꯤꯅꯤ, ꯁꯤꯅ ꯂꯥꯠꯀꯤꯅꯤ ꯀꯥꯏꯅ ꯇꯧꯗꯅ, ꯃꯣꯏꯅꯅꯦ ꯃꯌꯥꯝ ꯑꯃꯅꯦ ꯅꯤꯁꯥꯅꯤ ꯊꯝꯃꯦꯕ꯫ ꯑꯗꯨ ꯁꯤꯝꯕꯣꯜ ꯌꯩꯔ ꯊꯝꯃꯦꯕ꯫ ꯁꯤ ꯃꯄꯨꯁꯤꯡ ꯁꯣꯛꯄ ꯌꯥꯝꯇꯦꯀꯣ, ꯆꯥꯕ ꯌꯥꯝꯇꯦꯀꯣ, ꯁꯦ ꯄꯥꯏꯕ ꯌꯥꯝꯇꯦꯀꯣ ꯍꯥꯏꯅ ꯇꯧꯗꯅꯀꯣ, ꯃꯈꯣꯏꯅꯒ ꯆꯥꯗꯕꯤꯗ ꯃꯤ ꯀꯛꯀꯗꯣꯔꯤꯅꯦ, ꯂꯥꯠꯀꯗꯣꯔꯤꯅꯦꯕ꯫ ꯑꯗꯨ ꯁꯤꯔꯛꯀꯅꯤꯗꯅ꯫ ꯑꯗꯨꯃꯥꯏꯅ ꯑꯜꯂꯥꯅ ꯍꯥꯏꯔꯤꯅꯤ, ꯀꯩꯅꯣ, ꯑꯜꯂꯥꯅ, ꯁꯩꯇꯥꯟꯅ ꯍꯥꯏꯔꯤꯅꯤ, "ليبتكن", ꯂꯦꯟꯊꯠꯍꯟꯒꯦ, ꯇꯪꯈꯥꯏ ꯇꯥꯍꯟꯒꯦ, ꯃꯥꯔꯛ ꯇꯧꯍꯟꯒꯦ, ꯅꯤꯁꯥꯅꯤ ꯊꯝꯍꯟꯒꯦ꯫ آذان الأنعام, ꯃꯈꯣꯡ ꯃꯔꯤ ꯄꯥꯟꯕ ꯁꯥꯁꯤꯡꯕꯨ ꯃꯈꯣꯏꯒꯤ ꯃꯄꯨꯗ ꯂꯥꯠꯅꯅꯕꯒꯤꯗꯃꯛꯇ ꯑꯜꯂꯥꯕꯨ ꯊꯥꯗꯣꯛꯑꯒ ꯁꯤꯔꯛ ꯇꯧꯍꯟꯒꯦ꯫ "ولآمرنهم", ꯑꯩꯅ ꯃꯈꯣꯏꯕꯨ ꯇꯝꯕꯤꯒꯅꯤꯌꯦ꯫ "فليغيرن", ꯁꯀꯜ ꯁꯨꯔꯠꯁꯦ, ꯃꯤꯑꯣꯏꯕꯒꯤ ꯁꯀꯜ ꯁꯨꯔꯠꯁꯦ ꯁꯦꯝꯗꯣꯛꯍꯟꯒꯅꯦꯕ꯫ "خلق الله", ꯑꯜꯂꯥꯍꯒꯤ ꯈꯜꯀꯠꯁꯦ, अल्लाह की पैदा किए हुए सूरत को बदल डालेंगे हम। ꯁꯤꯅ ꯍꯥꯏꯔꯤꯁꯤ, ꯃꯥꯅ ꯍꯥꯏꯔꯤꯁꯤ꯫ जैसे कि ꯀꯣꯏ ꯀꯣꯛꯊꯣꯛꯏꯁꯤ ꯑꯜꯂꯥꯍꯒꯤ ꯁꯀꯜ ꯁꯨꯔꯠ ꯂꯧꯊꯣꯛꯏꯅꯦꯕ꯫ ꯀꯣꯏ ꯂꯧꯊꯣꯛꯏꯁꯤ ꯑꯜꯂꯥꯍꯒꯤ ꯁꯀꯜ ꯁꯨꯔꯠ ꯂꯧꯊꯣꯛꯏꯅꯦꯕ꯫ ꯑꯜꯂꯥꯍ ꯇꯕꯥꯔꯛ ꯋ ꯇꯥꯂꯥꯅ ꯗꯨꯅꯤꯌꯥꯗ ꯍꯦꯛ ꯏꯟꯁꯥꯟ, ꯃꯤꯑꯣꯏꯕ, ꯏꯟꯁꯥꯟ ꯍꯥꯏꯕ ꯏꯟꯁꯥꯟꯁꯦ, जो भी ꯏꯟꯁꯥꯟ ꯍꯥꯏꯕ ꯏꯟꯁꯥꯟꯁꯦ ꯊꯥꯈꯤꯕ ꯅꯨꯃꯤꯠꯇꯨꯗꯒꯤꯅ, ꯊꯥꯈꯤꯕꯁꯦ, ꯁꯤꯗ ꯑꯜꯂꯥꯍ ꯇꯕꯥꯔꯛ ꯋ ꯇꯥꯂꯥꯅ ꯅꯤꯄꯥ ꯍꯥꯏꯕ ꯅꯤꯄꯥꯁꯤꯒꯤ, ꯑꯥꯗꯝꯁꯤꯒꯤ ꯃꯀꯣꯏ ꯍꯧꯈꯤꯕꯁꯤꯗꯒꯤ ꯀꯌꯥꯃꯠ ꯐꯥꯎꯕ ꯅꯤꯄꯥ ꯈꯨꯗꯤꯡ ꯃꯀꯣꯏ ꯍꯧꯒꯗꯕꯅꯦꯕ꯫ ꯁꯤ ꯅꯤꯄꯥ ꯈꯨꯗꯤꯡꯃꯛꯀꯤ ꯃꯔꯗꯥꯅꯥ ꯁꯥꯟꯅꯦꯕ, ꯃꯔꯗꯥꯅꯥ ꯁꯥꯟ ꯁꯧꯀꯠꯅꯦꯕ ꯁꯤ꯫ ꯈꯪꯕ꯭ꯔꯥ? ꯃꯔꯗꯥꯅꯥ ꯁꯥꯟ ꯍꯥꯏꯗꯤ ꯅꯤꯄꯥ ꯑꯃ ꯑꯣꯏꯕꯒꯤ ꯆꯦꯟꯕ ꯒꯨꯟ, ꯆꯦꯟꯒꯗꯕ ꯒꯨꯟꯅꯦꯕ ꯁꯤ ꯃꯀꯣꯏꯁꯤ꯫ ꯁꯤ ꯑꯜꯂꯥꯍꯅ ꯗꯨꯅꯤꯌꯥ ꯏꯟꯁꯥꯟ ꯍꯦꯛ ꯊꯥꯔꯛꯄꯗꯤ ꯍꯥꯞꯈ꯭ꯔꯕ ꯁꯀꯜ ꯁꯨꯔꯠꯅꯦꯕ ꯅꯤꯄꯥꯒꯤ꯫ ꯁꯤꯒꯤ ꯑꯜꯂꯥꯍꯒꯤ ꯄꯩꯗꯥ ꯑꯣꯏꯈ꯭ꯔꯕ, ꯑꯜꯂꯥꯍꯅ ꯁꯦꯝꯈ꯭ꯔꯕ ꯅꯤꯄꯥ ꯑꯃꯒꯤ ꯃꯇꯤꯛ ꯆꯥꯔꯕꯅꯤ ꯁꯦꯅ ꯍꯥꯞꯈ꯭ꯔꯕ ꯄꯣꯠꯁꯤꯕꯨ ꯑꯩꯅ ꯂꯧꯊꯣꯛꯏꯁꯦ, ꯁꯤ ꯁꯩꯇꯥꯟꯅꯅꯦꯕ꯫ ꯑꯗꯨꯗꯤ ꯁꯩꯇꯥꯟꯅ ꯋꯥꯗꯥ ꯇꯧꯔꯤꯁꯤ꯫ ꯌꯥꯝꯃꯦꯅꯦ ꯃꯥꯅ ꯇꯧꯔꯤꯁꯤ꯫ "ولآمرنهم", ꯑꯩꯅ ꯃꯈꯣꯏꯕꯨ ꯇꯝꯕꯤꯒꯅꯤ, "فليغيرن", तब्दील करना, बदल डालना, "خلق الله", अल्लाह की पैदा किए हुए सूरत को। "ومن يتخذ الشيطان", और जो शख्स बनाए शैतान को, जो शख्स बनाए शैतान को "وليا", हिमायत करने वाला, "من دون الله", अल्लाह को छोड़कर, अल्लाह के सिवा, तो "فقد", तहकीक के, "خسر", पड़ा है वो, "خسرانا مبينا", खुला हुआ नुकसान में, खुला हुआ नुकसान में पड़ा है वो, ꯁꯤꯅ ꯍꯥꯏꯁꯤ꯫ ꯑꯗꯨ ꯀꯔꯤ, "ومن يتخذ الشيطان", ꯀꯅꯥꯒꯨꯝꯕꯅ ꯁꯦꯝꯃꯦ ꯁꯩꯇꯥꯟꯕꯨ "وليا", ꯃꯍꯥꯛꯀꯤ ꯃꯔꯨꯞ, "من دون الله", ꯑꯜꯂꯥꯍꯕꯨ ꯊꯥꯗꯣꯛꯑꯒ ꯑꯜꯂꯥꯍꯒꯤ ꯑꯇꯣꯞꯄꯗ, "فقد", ꯊꯥꯡꯒꯩꯃꯛ ꯁꯦꯡꯅ, "خسر", ꯃꯍꯥꯛ ꯃꯥꯡꯂꯕꯅꯤ, "خسرانا مبينا", ꯑꯐꯣꯡꯕ, ꯂꯝꯃꯨꯛꯅꯕ, ꯑꯋꯥꯕ ꯑꯃꯗ ꯃꯍꯥꯛ ꯇꯥꯔꯕꯅꯦꯕ꯫ "يعدهم", ꯁꯩꯇꯥꯟꯅ ꯋꯥꯗꯥ ꯇꯧꯏ ꯃꯈꯣꯏꯉꯣꯟꯗ꯫ ꯀꯔꯤꯅ ꯋꯥꯗꯥ ꯇꯧꯏ? ꯁꯩꯇꯥꯟꯅ ꯋꯥꯗꯥ ꯇꯧꯔꯤꯁꯤ ꯀꯔꯤꯅꯣ ꯋꯥꯗꯥ ꯇꯧꯏ ꯍꯥꯏꯕ ꯃꯇꯝꯗ, "अरे भाई, ꯁꯤꯒꯤꯁꯤꯔꯣ? ꯑꯗꯨꯝ ꯇꯧꯔꯤꯅꯤ꯫ ꯁꯤꯒꯤꯁꯤ ꯀꯩꯝ ꯇꯧꯕ ꯐꯪꯗꯦ ꯚꯥꯏ꯫ ꯀꯌꯥꯃꯠ ꯀꯩꯁꯨ ꯂꯥꯛꯄ ꯐꯪꯗꯦꯕ꯫ ꯑꯗꯨꯝ ꯍꯥꯏꯔꯤꯅꯦꯕ꯫ ꯁꯤꯅ ꯃꯇꯨꯡꯒꯤ ꯍꯤꯁꯥꯕ ꯀꯤꯇꯥꯕ ꯍꯥꯏꯗꯣ ꯀꯩꯁꯨ ꯂꯧꯕ ꯐꯪꯗꯦ ꯚꯥꯏ꯫ ꯑꯗꯨꯝ ꯇꯧꯔꯤꯃꯤꯅ ꯑꯗꯨꯝ ꯍꯥꯏꯗ꯭ꯔꯒ ꯍꯌꯦꯡ ꯀꯣꯛꯑꯗꯕꯗꯨꯕꯨ꯫ ꯑꯗꯨꯝ ꯇꯧꯕ ꯇꯧꯔ ꯀꯣꯛꯑꯗꯕꯗꯨꯕꯨ ꯍꯥꯏꯅꯅꯦ ꯁꯩꯇꯥꯟ ꯋꯥꯗꯥ ꯇꯧꯋꯦꯕ ꯃꯈꯣꯏꯉꯣꯟꯗ꯫ ꯑꯗꯨꯒ ꯉꯁꯥꯏꯒꯤ ꯑꯥꯈꯤꯔꯠꯀꯤ ꯑꯣꯏꯕ, ꯍꯤꯗꯥꯌꯠꯀꯤ ꯑꯣꯏꯕ, ꯗꯤꯟꯒꯤ ꯑꯣꯏꯕ, ꯑꯜꯂꯥꯍꯒꯤ ꯑꯣꯏꯕ ꯋꯥꯐꯝꯁꯦ, ꯁꯤ ꯋꯥꯐꯝꯁꯤꯕꯨ ꯅꯥꯊꯩꯔꯒ ꯄꯨꯍꯜꯂꯒ ꯑꯗꯨꯒꯤ ꯂꯩꯊꯣꯛꯐꯝ ꯑꯃ ꯁꯩꯇꯥꯟꯁꯤꯅ ꯄꯤꯕꯤꯌꯦꯕ ꯂꯝꯕꯤ ꯑꯃ꯫ ꯑꯗꯨꯅ ꯍꯥꯏꯁꯦ, "ꯌꯥꯏꯗꯨꯍꯨꯝ", ꯃꯈꯣꯏꯉꯣꯟꯗ ꯁꯩꯇꯥꯟꯅ ꯋꯥꯗꯥ ꯇꯧꯏ, "ꯀꯩꯁꯨ ꯇꯧꯔꯣꯏ, ꯀꯩꯁꯨ ꯇꯧꯔꯣꯏ, ꯍꯌꯦꯡ ꯍꯦꯛꯇ ꯇꯧ ꯂꯣꯏꯔꯝꯗꯥꯏ ꯍꯦꯛꯇ ꯇꯧꯊꯣꯛ ꯂꯣꯏꯔꯦ" ꯇꯧꯕ ꯁꯨꯃꯥꯏꯅ ꯍꯥꯏꯌꯦꯕ꯫ "ꯋꯥ ꯌꯨꯃꯟꯅꯤꯍꯤꯝ, ꯋꯥ ꯌꯨꯃꯟꯅꯤꯍꯤꯝ", ꯑꯗꯨꯒ ꯀꯔꯤꯅꯣ ꯍꯥꯏꯀꯥꯟꯗ, ꯑꯁ, ꯊꯥ ꯇꯔꯨꯛ ꯐꯪꯗꯦ, ꯋꯥ ꯌꯨꯃꯟꯅꯤ ꯑꯁꯥꯁꯤ ꯇꯧꯍꯜꯂꯦꯕ꯫ ꯑꯁ, ꯗꯨꯀꯥꯟ ꯑꯃ ꯂꯩꯕꯗꯒꯤ ꯑꯅꯤ, ꯑꯍꯨꯝ, ꯁꯨꯃꯥꯏꯅꯀꯣ, ꯂꯧ ꯁꯪꯒꯝ ꯑꯃ ꯂꯩꯕꯗꯒꯤ ꯁꯪꯒꯝ 2, ꯂꯨꯄꯥ ꯂꯥꯈ 5 ꯂꯩꯕꯗꯒꯤ 10 ꯂꯩꯅꯤꯡꯉꯥꯏꯒꯤ ꯁꯨꯃꯥꯏꯅ ꯄꯩꯁꯥꯁꯤꯗ ꯄꯥꯏꯅꯤꯡꯉꯥꯏꯒꯤꯅ ꯁꯨꯝ ꯈꯜꯂꯛꯄ, ꯄꯩꯁꯥ ꯄꯥꯏꯅꯤꯡꯉꯥꯏ, ꯗꯧꯂꯠꯁꯤꯗ ꯁꯨꯝ ꯂꯦꯞꯁꯤꯟꯅꯤꯡꯉꯥꯏꯅꯦꯅ ꯈꯜꯂꯗꯤ, ꯍꯦꯛꯇ ꯗꯨꯅꯤꯌꯥꯁꯦ ꯏꯔꯥꯛꯅꯔꯅꯤꯗꯅ, ꯗꯨꯅꯤꯌꯥꯁꯦ ꯏꯔꯥꯛꯅꯔꯅꯤ ꯃꯥꯁꯦ꯫ ꯑꯗꯨ ꯏꯔꯥꯛꯅꯍꯜꯂꯒ, ꯏꯔꯥꯛꯅꯍꯟꯅꯕꯒꯤ ꯑꯁꯥ ꯇꯧꯍꯜꯂꯤꯁꯦ ꯀꯔꯤꯒꯤꯅꯣ ꯍꯥꯏꯕ ꯃꯇꯝꯗ, ꯑꯁ, ꯚꯥꯏ, ꯊꯥ ꯇꯔꯨꯛ ꯐꯪꯗꯦꯅꯦ ꯚꯥꯏ, ꯌꯥꯝꯅ ꯇꯥꯟꯗꯅ ꯁꯨꯗꯅ ꯀꯃꯥꯏꯅ ꯊꯥ ꯇꯔꯨꯛꯀꯗꯣꯔꯤꯃꯣꯅꯦ? ꯌꯥꯝ ꯐꯪꯗꯦꯅꯦ, ꯇꯥꯟꯗ꯭ꯔꯒ ꯇꯥꯜꯂꯨꯅꯦ, ꯇꯥꯜꯂꯨꯅꯦ, ꯇꯥꯜꯂꯨꯅꯦ ꯍꯥꯏꯅ ꯑꯝꯇ ꯄꯩꯁꯤꯟꯍꯟꯅꯤꯡꯉꯥꯏ ꯋꯥꯈꯜꯁꯦ ꯑꯗꯨꯝ ꯈꯜꯍꯜꯂꯒꯅꯦ, ꯏꯔꯥꯛꯅꯍꯜꯂꯦꯕ ꯗꯨꯅꯤꯌꯥꯁꯤꯗ꯫ ꯑꯗꯨꯒꯤ ꯑꯁꯥ ꯑꯃ ꯇꯧꯍꯜꯂꯦꯕ ꯃꯥꯅ꯫ ꯁꯤꯅꯦ ꯍꯥꯏꯁꯦ꯫ "ꯋꯥ ꯌꯨꯃꯟꯅꯤꯍꯤꯝ", ꯑꯁꯥ, ꯑꯇꯣꯞ ꯑꯇꯣꯞꯄ ꯑꯁꯥ ꯑꯅꯧ ꯑꯅꯧꯕ ꯃꯌꯥꯝ ꯇꯧꯍꯜꯂꯦꯕ, ꯑꯩꯅ ꯉꯝꯃꯣꯏꯗꯕ꯫ "ꯌꯥꯏꯗꯨꯍꯨꯝ", ꯑꯗꯨꯒ ꯑꯖꯥꯕ ꯄꯤꯕꯒꯤ, ꯁꯤꯕꯒꯤ, ꯍꯁꯔꯒꯤ, ꯅꯁꯔꯒꯤ, ꯗꯣꯁꯥ ꯇꯥꯒꯗꯕ, ꯗꯟꯗꯤ ꯐꯪꯒꯗꯕ ꯃꯌꯥꯝꯁꯤꯒꯤꯅꯦꯕꯅꯦ꯫ ꯑꯩꯅ ꯑꯗꯨꯒꯤ ꯋꯥꯗꯨꯗꯤ ꯑꯜꯂꯥꯍꯗ ꯍꯥꯏꯖꯔ ꯀꯣꯏꯕꯅꯦ, ꯀꯣꯛꯑꯗꯕꯅꯤꯅꯦ ꯑꯗꯨꯝ ꯅꯪꯕꯨ, ꯇꯧꯁꯨ ꯇꯧꯅꯦꯅꯅꯦ ꯑꯗꯨꯝ ꯇꯧꯍꯟꯕꯁꯤ ꯋꯥꯗꯥꯁꯨ ꯇꯧꯁꯤꯜꯂꯦꯕ ꯃꯥꯅ꯫ "ꯌꯥꯏꯗꯨꯍꯨꯝ", ꯋꯥꯗꯥ ꯇꯧꯍꯜꯂꯦꯕ꯫ ꯐꯖꯅ ꯍꯥꯏꯗ꯭ꯔꯥ ꯃꯥꯅ ꯇꯧꯔꯤ ꯃꯈꯣꯏꯁꯦ? ꯑꯜꯂꯥꯍꯅ, "ꯋꯥ ꯃꯥ ꯌꯥꯏꯗꯨꯍꯨꯃꯨꯁ ꯁꯩꯇꯥꯟ", ꯁꯩꯇꯥꯟꯅ ꯋꯥꯗꯥ ꯇꯧꯔꯤꯕꯁꯦ ꯃꯈꯣꯏꯉꯣꯟꯗ, "ꯏꯜꯂꯥ ꯒꯨꯔꯨꯔꯥ", ꯑꯔꯦꯝꯕꯅꯤ, ꯕꯦꯀꯥꯔꯅꯤ, ꯀꯔꯤꯃꯛ ꯑꯣꯏꯔꯣꯏꯗꯕ, ꯆꯠꯅꯕ ꯌꯥꯔꯣꯏꯗꯕ ꯋꯥꯐꯝꯅꯦꯕ ꯍꯌꯦꯡ ꯁꯤꯔꯕ ꯃꯇꯨꯡꯗ ꯁꯤ ꯋꯥꯐꯝꯁꯦ꯫ ꯍꯧꯖꯤꯛꯇꯤ ꯁꯩꯇꯥꯟ ꯍꯥꯏꯕꯗꯨ ꯑꯗꯨꯝ ꯏꯜꯂꯦꯕ, ꯍꯣꯏꯗ, ꯍꯣꯏꯗꯅ ꯑꯗꯨꯝ ꯏꯜꯂꯦꯕ, ꯍꯣꯏꯗ, ꯀꯣꯟꯅ ꯇꯧꯔ ꯂꯣꯏꯔꯦꯗ ꯇꯧꯕ, ꯍꯣꯏꯗ, ꯀꯣꯟꯅ ꯇꯧꯔ ꯂꯣꯏꯔꯦꯗ ꯈꯜꯂꯒ ꯇꯧꯔꯤꯁꯦ, ꯍꯌꯦꯡ ꯑꯜꯂꯥꯍꯒꯤ ꯃꯃꯥꯡꯗꯗꯤ ꯃꯥꯅ ꯁꯩꯇꯥꯟꯅ ꯇꯧꯈꯤꯕ ꯋꯥꯗꯥ ꯃꯌꯥꯝꯁꯤꯡꯁꯦ ꯏꯜꯂꯥ ꯒꯨꯔꯨꯔꯥ, ꯀꯔꯤꯝꯇ ꯑꯣꯏꯔꯝꯃꯔꯣꯏꯕ, ꯁꯨꯞꯅꯇꯪꯒꯤ ꯋꯥꯍꯩ ꯈꯛꯀꯤ ꯑꯣꯏꯔꯝꯃꯅꯦꯕ꯫ ꯋꯥꯍꯩ ꯈꯛꯀꯤ, ꯃꯥꯡ ꯇꯥꯛꯍꯟꯅꯕ ꯈꯛꯀꯤ ꯑꯣꯏꯔꯝꯃꯅꯦꯕ꯫ ꯈꯪꯕ꯭ꯔꯥ? "ꯎꯂꯥꯏꯀ ꯃꯑꯋꯥꯍꯨꯝ", ꯑꯁꯨꯝꯕ ꯃꯤꯑꯣꯏꯁꯤꯡ ꯑꯁꯤ ꯃꯑꯋꯥꯍꯨꯝ, ꯃꯈꯣꯏꯒꯤ ꯂꯩꯐꯝꯁꯦ ꯖꯍꯟꯅꯝꯅꯦ, ꯗꯣꯖꯛꯅꯦ꯫ "ꯋꯥꯂꯥ ꯌꯖꯤꯗꯨꯅ", ꯐꯪꯉꯔꯣꯏ ꯃꯈꯣꯏꯁꯤꯡ ꯑꯗꯨ, "ꯑꯟꯍꯥ", ꯃꯈꯣꯏꯁꯤꯡ ꯑꯗꯨ ꯐꯪꯉꯔꯣꯏ ꯖꯍꯟꯅꯝ ꯑꯗꯨꯗꯒꯤ ꯃꯍꯤꯁꯥ, ꯀꯔꯤꯒꯨꯝꯕ ꯑꯃ ꯆꯦꯟꯐꯝ꯫ ꯖꯍꯟꯅꯝꯒꯤ ꯑꯖꯥꯕꯇꯨꯗꯒꯤ ꯀꯟꯅꯅꯕꯒꯤꯗꯃꯛꯇꯅꯤ ꯍꯥꯏꯗꯨꯅ ꯆꯦꯜꯂꯨꯕ ꯀꯥꯟꯗ ꯑꯗꯨꯝ ꯖꯍꯟꯅꯝ ꯃꯅꯨꯡꯗ ꯑꯗꯨꯝ ꯇꯥꯅꯦꯕ꯫ ꯃꯈꯣꯏꯒꯤ ꯆꯦꯟꯐꯝ ꯑꯇꯣꯞꯄ ꯂꯝꯕꯤ ꯂꯩꯔꯔꯣꯏ ꯍꯥꯏꯕ꯫ "ꯋꯥꯂꯥ ꯌꯖꯤꯗꯨꯅ ꯑꯟꯍꯥ ꯃꯍꯤꯁꯥ", ꯖꯍꯟꯅꯝꯒꯤ ꯃꯩꯀꯣꯟꯅꯨꯡꯗꯒꯤ ꯆꯦꯟꯊꯣꯛꯅꯅꯕꯒꯤꯗꯃꯛꯇ ꯂꯝꯕꯤ ꯑꯃ ꯐꯥꯎꯕ ꯐꯪꯉꯔꯣꯏ ꯃꯈꯣꯏꯒꯤ꯫ ꯃꯇꯦꯡ ꯄꯥꯡꯕꯤꯅꯕ ꯃꯤꯁꯨ ꯄꯨꯊꯣꯛꯅꯤꯡꯉꯥꯏꯁꯨ ꯐꯪꯉꯔꯣꯏꯕ, ꯀꯅꯥꯒꯨꯝꯕ ꯑꯃ ꯐꯥꯎꯕ꯫ ꯑꯗꯨꯝ ꯃꯩꯅꯨꯡꯗ ꯇꯥꯔꯅꯤ ꯃꯩꯀꯣꯟꯗ꯫ ꯆꯦꯜꯂꯨꯕ ꯃꯥꯏꯀꯩꯗ ꯑꯗꯨꯝ ꯖꯍꯟꯅꯝ, ꯆꯦꯜꯂꯨꯕ ꯃꯥꯏꯀꯩꯗ ꯑꯗꯨꯝ ꯖꯍꯟꯅꯝ ꯑꯣꯏꯔꯅꯦꯕ꯫ ꯃꯇꯝ, ꯃꯐꯝꯗꯨꯗ ꯆꯪꯁꯤꯜꯂꯒ ꯀꯟꯕꯤꯅꯕ ꯀꯅꯥꯒꯨꯝꯕ ꯑꯃ ꯂꯩꯔꯣꯏꯕ꯫ ꯌꯍꯥ ꯇꯛ ꯀꯤ ꯔꯁꯨꯜ ꯐꯥꯎ ꯀꯜꯂꯔꯣꯏꯕ, ꯔꯁꯨꯜꯅ ꯐꯥꯎ꯫ ꯃꯇꯝ ꯑꯗꯨꯗꯗꯤ ꯃꯥꯅ ꯊꯧꯖꯤꯜꯂꯒ ꯌꯥꯈꯤꯕ ꯃꯌꯥꯝꯁꯤꯡꯗꯨꯅ ꯃꯈꯣꯏꯅ ꯅꯤꯡꯖꯔꯛꯀꯗꯕ, ꯍꯥꯏꯖꯔꯛꯀꯗꯕ ꯃꯌꯥꯝ ꯃꯃꯥꯡꯗ ꯃꯌꯥꯝ ꯌꯥꯎꯈ꯭ꯔꯦꯗꯅꯀꯣ, ꯑꯁꯦꯡꯕ ꯑꯣꯏꯔꯝꯃꯦꯅ꯫ "ꯋꯜꯂꯖꯤꯅ ꯑꯥꯃꯅꯨ", ꯑꯗꯨꯕꯨ ꯑꯗꯨꯒꯨꯝꯂꯕ ꯃꯤꯑꯣꯏꯁꯤꯡ, ꯏꯃꯥꯟ ꯄꯨꯔꯛꯂꯤꯕ ꯀꯥꯡꯕꯨꯁꯤꯡ, ꯑꯜꯂꯥꯍꯗ ꯊꯥꯖꯕ ꯊꯝꯂꯤꯕ ꯀꯥꯡꯕꯨꯁꯤꯡ, "ꯋꯥ ꯑꯃꯤꯂꯨꯁ ꯁꯥꯂꯤꯍꯥꯠ", ꯑꯐꯕ ꯑꯃꯜ ꯇꯧꯔꯤꯕ꯫ ꯁꯤꯗ ꯈꯪꯕ ꯉꯝꯃꯤ, ꯑꯜꯂꯥꯍꯅ "ꯋꯜꯂꯖꯤꯅ ꯑꯥꯃꯅꯨ", ꯏꯃꯥꯟ ꯋꯥꯂꯥ ꯍꯥꯏꯔꯒ, "ꯋꯥ ꯑꯃꯤꯂꯨꯁ ꯁꯥꯂꯤꯍꯥꯠ" ꯄꯨꯔꯛꯄꯁꯤꯗꯩ ꯈꯪꯕ ꯉꯝꯃꯦꯕ꯫ ꯏꯃꯥꯟ ꯋꯥꯂꯥ ꯈꯛ ꯑꯣꯏꯕꯅ ꯌꯥꯗꯦ, ꯃꯨꯁꯜꯃꯥꯟ ꯑꯣꯏꯕ ꯌꯥꯗꯦ꯫ ꯏꯃꯥꯟ ꯋꯥꯂꯥ ꯈꯛ ꯑꯣꯏꯕꯅ ꯃꯨꯁꯜꯃꯥꯟ ꯑꯣꯏꯕ ꯌꯥꯗꯦ꯫ ꯏꯃꯥꯟ ꯋꯥꯂꯥꯒꯤ ꯌꯨꯝꯗ ꯄꯣꯛꯄ ꯈꯛꯅ ꯃꯨꯁꯜꯃꯥꯟ ꯑꯣꯏꯕ ꯌꯥꯗꯦ꯫ "ꯋꯥ ꯑꯃꯤꯂꯨꯁ ꯁꯥꯂꯤꯍꯥꯠ" ꯑꯃ ꯌꯥꯎꯔꯤꯕꯅꯤꯅ꯫ "ꯋꯥ ꯑꯃꯤꯂꯨꯁ ꯁꯥꯂꯤꯍꯥꯠ" ꯍꯥꯏꯁꯤ, ꯑꯩ ꯏꯃꯥꯟ ꯋꯥꯂꯥ ꯑꯣꯏꯔ ꯃꯇꯨꯡꯗ ꯏꯃꯥꯟ ꯋꯥꯂꯥ ꯑꯃꯗ ꯁꯤꯟꯅꯔꯤꯕ ꯗ꯭ꯌꯨꯇꯤꯗꯨ ꯄꯥꯡꯊꯣꯛꯄꯗꯨ, ꯑꯗꯨꯕꯨꯅꯦꯕ "ꯋꯥ ꯑꯃꯤꯂꯨꯁ ꯁꯥꯂꯤꯍꯥꯠ" ꯍꯥꯏꯔꯤꯁꯤ꯫ ꯏꯃꯥꯟ ꯋꯥꯂꯥꯗꯨꯅ ꯑꯐꯕ ꯊꯕꯛ ꯇꯧꯕ ꯗꯔꯀꯥꯔ ꯑꯣꯏꯌꯦꯕ ꯑꯃꯨꯛꯀ꯫ ꯍꯥꯏꯗꯤ ꯃꯉꯣꯟꯗ ꯁꯤꯟꯅꯔꯤꯕ ꯗ꯭ꯌꯨꯇꯤ ꯈꯔ ꯑꯜꯂꯥꯍꯅ꯫ ꯏꯃꯥꯟ ꯄꯨꯔꯛꯑꯃꯤꯅ ꯐꯔꯦ, ꯅꯪ ꯏꯃꯥꯟ ꯄꯨꯔꯛꯑꯦ, ꯂꯥ ꯏꯂꯥꯍ ꯏꯜꯂꯜꯂꯥꯍ ꯁꯣꯜꯂꯃꯤꯅ ꯅꯉꯣꯟꯗ ꯑꯩ ꯄꯣꯠ ꯈꯔ ꯁꯤꯟꯅꯔꯒꯦꯅ ꯁꯤꯟꯅꯔꯤꯁꯦ, ꯀꯝꯄꯜꯁꯔꯤ ꯑꯣꯏꯕ ꯄꯣꯠ ꯈꯔ꯫ ꯁꯤ ꯄꯥꯡꯊꯣꯛꯇ꯭ꯔꯒꯗꯤ, ꯆꯨꯝꯅ ꯑꯩ ꯏꯃꯥꯟ ꯋꯥꯂꯥꯅꯦꯅ ꯂꯩꯕ ꯈꯛꯅꯗꯤ ꯏꯃꯥꯟ ꯋꯥꯂꯥꯁꯤ ꯑꯣꯏꯔꯣꯏꯗꯧꯔꯤꯑꯕ꯫ ꯑꯗ ꯑꯜꯂꯥꯍꯅ ꯀꯔꯤ ꯍꯥꯏꯔꯦ? ꯑꯗꯨꯒꯨꯝꯕ ꯏꯃꯥꯟ ꯋꯥꯂꯥꯁꯤꯡ ꯑꯗꯨꯅ ꯏꯃꯥꯟ ꯄꯨꯔꯛꯂꯕꯒꯤ ꯃꯇꯨꯡꯗ "ꯋꯥ ꯑꯃꯤꯂꯨꯁ ꯁꯥꯂꯤꯍꯥꯠ", ꯑꯐꯕ ꯑꯃꯜꯁꯨ ꯇꯧꯔꯦ꯫ ꯑꯗꯨ ꯑꯣꯏꯇꯥꯔꯒꯗꯤ "ꯁꯅꯨꯗꯈꯤꯂꯨꯍꯨꯝ", ꯏꯀꯨꯏ ꯀꯨꯏꯗꯅ ꯑꯩꯅ ꯃꯈꯣꯏꯕꯨ ꯆꯪꯍꯟꯒꯅꯤ ꯖꯟꯅꯠꯀꯤ ꯂꯩꯀꯣꯜꯁꯤꯡꯗ, "ꯇꯖꯔꯤ ꯃꯤꯟ ꯇꯍꯇꯤꯍꯜ", ꯆꯦꯜꯂꯤꯕꯅꯤ ꯖꯟꯅꯠ ꯑꯗꯨꯒꯤ ꯃꯈꯥꯗ ꯇꯨꯔꯦꯟ ꯀꯌꯥ ꯀꯌꯥ, ꯑꯟꯍꯥꯔ꯫ "ꯇꯖꯔꯤ", ꯆꯦꯜꯂꯤꯕꯅꯤ, "ꯃꯤꯟ ꯇꯍꯇꯤꯍꯜ", ꯖꯟꯅꯠ ꯑꯗꯨꯒꯤ ꯃꯈꯥꯗ, "ꯑꯟꯍꯥꯔꯨ", ꯇꯨꯔꯦꯟ ꯀꯌꯥ ꯀꯌꯥ, "ꯈꯥꯂꯤꯗꯤꯅ", ꯂꯩꯔꯨꯔꯒꯅꯤ, "ꯐꯤꯍꯥ", ꯖꯟꯅꯠ ꯑꯗꯨꯒꯤ ꯃꯅꯨꯡꯗ, "ꯑꯕꯗꯥ", ꯍꯃꯦꯁꯥ, ꯍꯃꯦꯁꯥ ꯂꯣꯏꯕ ꯅꯥꯏꯗꯅ, ꯂꯣꯝꯕ ꯅꯥꯏꯗꯅ ꯑꯗꯨꯝ ꯂꯩꯔꯒꯅꯦꯕ ꯖꯟꯅꯠ ꯑꯗꯨꯒꯤ ꯃꯅꯨꯡꯗ ꯃꯈꯣꯏ꯫ "ꯋꯥꯗꯜꯂꯥꯍꯤ ꯍꯛꯀꯥ", ꯃꯁꯤꯅꯤ ꯑꯜꯂꯥꯍꯒꯤ ꯋꯥꯗꯥꯗꯤ ꯑꯁꯦꯡꯕꯅꯤ, ꯏꯃꯥꯟ ꯋꯥꯂꯥꯁꯤꯡꯗ ꯑꯜꯂꯥꯍꯅ ꯇꯧꯕ ꯋꯥꯗꯥꯁꯤ ꯑꯁꯦꯡꯕꯅꯦꯕ꯫ ꯁꯤ ꯁꯨꯡꯁꯣꯏ ꯁꯣꯏꯗꯅ ꯐꯪꯒꯗꯕꯅꯦꯕ꯫ ꯃꯇꯝꯗꯨꯗ ꯍꯥꯏꯔꯛꯀꯅꯦꯕ ꯖꯟꯅꯇꯤꯁꯤꯡꯗꯨꯅ, "ꯋꯥꯗꯜꯂꯥꯍꯤ ꯍꯛꯀꯥ" ꯍꯥꯏꯅ, ꯑꯜꯂꯥꯍꯅ ꯑꯩꯈꯣꯏꯉꯣꯟꯗ ꯇꯧꯕꯤꯈꯤꯕ ꯋꯥꯗꯥꯗꯨ ꯑꯁꯦꯡꯕ ꯑꯣꯏꯔꯝꯃꯦꯗꯅ ꯍꯥꯏ꯫ "ꯋꯃꯟ ꯑꯁꯗꯛꯀꯨ ꯃꯤꯅꯜꯂꯥꯍꯤ ꯀީꯂꯥ", ꯑꯜꯂꯥꯍꯗꯒꯤ ꯀꯅꯥꯅꯣ ꯍꯦꯟꯅ ꯆꯨꯝꯅ ꯍꯥꯏꯒꯗꯕ? "ꯋꯃꯟ", ꯀꯅꯥꯅꯣ, "ꯑꯁꯗꯛꯀꯨ", ꯍꯦꯟꯅ ꯆꯨꯝꯅ ꯍꯥꯏꯒꯗꯕ, "ꯃꯤꯅꯜꯂꯥꯍꯤ", ꯑꯜꯂꯥꯍꯗꯒꯤ, "ꯀީꯂꯥ", ꯑꯐꯕ ꯋꯥ꯫ ꯑꯜꯂꯥꯍꯗꯒꯤ ꯍꯦꯟꯅ ꯑꯐꯕ ꯑꯆꯨꯝꯕ ꯋꯥ ꯍꯥꯏꯒꯗꯕ ꯃꯤꯁꯦ ꯀꯅꯥ ꯂꯩꯔꯤꯒꯦ? ꯁꯤꯅꯦ ꯍꯥꯏꯔꯤꯁꯦ꯫ ꯂꯩꯇꯦ ꯀꯅꯥꯝꯐꯥꯎ, ꯑꯜꯂꯥꯍ ꯈꯛꯇꯅꯦꯕ꯫ "ꯂꯩꯁ ꯕꯤ ꯑꯃꯥꯅꯤꯌꯤꯀꯨꯝ", ꯃꯈꯣꯏꯅ ꯈꯜꯂꯤꯕ ꯑꯥꯁꯥ ꯃꯌꯥꯝꯗꯨ, ꯏꯅꯥꯛ ꯈꯨꯟꯅꯅꯕ, ꯃꯥꯟ ꯗꯧꯂꯠ ꯂꯩꯅꯅꯕ, ꯃꯥꯟ ꯂꯦꯞꯆꯤꯟꯅꯅꯕ, ꯃꯈꯣꯏꯅ ꯈꯜꯂꯤꯕ ꯑꯥꯁꯥ ꯃꯌꯥꯝꯗꯣ ꯑꯔꯦꯝꯕꯅꯦ, ꯑꯗꯨꯅ ꯌꯨꯝꯐꯝ ꯌꯥꯎꯔꯣꯏ ꯑꯜꯂꯥꯍꯒꯤ ꯃꯅꯥꯛꯇ꯫ "ꯋꯥꯂꯥ ꯑꯃꯥꯅꯤꯌꯥ ꯑꯍꯂꯤꯜ ꯀꯤꯇꯥꯕ", ꯍꯥꯏꯗꯤ ꯅꯈꯣꯏꯅ ꯈꯜꯂꯤꯕ ꯑꯥꯁꯥꯁꯤꯡ ꯑꯗꯨꯅ ꯅꯈꯣꯏꯕꯨ ꯀꯥꯟꯅꯕ ꯄꯤꯕ ꯉꯝꯃꯣꯏ, ꯃꯗꯨ ꯌꯨꯝꯐꯝ ꯌꯥꯎꯗꯕꯅꯤ꯫ "ꯋꯥꯂꯥ ꯑꯃꯥꯅꯤꯌꯥ ꯑꯍꯂꯤꯜ ꯀꯤꯇꯥꯕ", ꯑꯍꯂꯦ ꯀꯤꯇꯥꯕꯅ ꯅꯤꯡꯉꯤꯕ ꯑꯥꯁꯥꯁꯤꯡꯗꯨ, ꯃꯈꯣꯏꯅ ꯈꯜꯂꯤꯕ ꯋꯥꯈꯜꯂꯣꯟꯁꯤꯡ ꯑꯗꯨ, ꯃꯈꯣꯏꯒꯤ ꯑꯥꯔꯖꯨꯁꯤꯡꯗꯨ ꯑꯗꯨꯅꯁꯨ ꯀꯔꯤꯒꯨꯝꯕ ꯑꯃ ꯐꯥꯎꯕ ꯀꯥꯟꯅꯕ ꯄꯤꯕ ꯉꯝꯃꯣꯏꯕ ꯑꯜꯂꯥꯍꯒꯤ ꯃꯅꯥꯛꯇ꯫ ꯑꯜꯂꯥꯍꯒꯤ ꯃꯅꯥꯛꯇ ꯀꯥꯟꯅꯕ ꯄꯤꯕ ꯉꯝꯃꯣꯏꯕ꯫ ꯃꯈꯣꯏꯅꯗꯤ, ꯃꯈꯣꯏꯅ ꯈꯜꯂꯤꯗꯅ ꯑꯩꯈꯣꯏꯁꯦ ꯀꯔꯤꯅ, ꯁꯤꯒꯤ ꯃꯇꯥꯡꯁꯤꯅ ꯀꯔꯤꯅ ꯍꯥꯏꯒꯦ ꯀꯥꯟꯗ, ꯁꯤ ꯑꯌꯥꯠꯁꯦ, "ليس بأمانيكم ولا أماني أهل الكتاب"꯫ ꯍꯦ, ꯅꯈꯣꯏꯅꯅꯦ, ꯅꯈꯣꯏ ꯃꯨꯁꯜꯃꯥꯟ ꯅꯈꯣꯏꯅꯁꯨ ꯈꯜꯂꯤ ꯀꯔꯤꯅ, ꯅꯈꯣꯏꯅ ꯈꯜꯂꯤ ꯑꯩꯈꯣꯏ ꯖꯟꯅꯠ ꯆꯠꯀꯗꯣꯔꯤꯅ, ꯑꯩꯈꯣꯏꯅ ꯍꯦꯟꯅ ꯃꯇꯤꯛ ꯃꯒꯨꯟ ꯆꯥꯎꯋꯦꯅ꯫ ꯑꯗꯒꯤ ꯑꯍꯂꯦ ꯀꯤꯇꯥꯕꯅꯁꯨ ꯑꯩꯈꯣꯏꯅ ꯖꯟꯅꯠ ꯆꯠꯀꯗꯕꯅꯤ, ꯑꯩꯈꯣꯏꯅ ꯍꯦꯟꯅ ꯃꯇꯤꯛ ꯃꯒꯨꯟ ꯆꯥꯎꯋꯦꯅ ꯈꯟꯅꯩꯌꯦꯕ꯫ ꯑꯗꯨꯒꯤ ꯃꯇꯥꯡꯗ ꯂꯥꯟ ꯊꯥꯔꯛꯄꯅꯦꯕ꯫ ꯃꯨꯁꯜꯃꯥꯟꯁꯤꯡ, ꯌꯍꯨꯗꯤꯁꯤꯡꯅ ꯁꯨꯃꯥꯏꯅ ꯍꯥꯏꯌꯦꯕ, ꯑꯍꯂꯦ ꯀꯤꯇꯥꯕ ꯌꯍꯨꯗꯤꯁꯤꯡꯁꯤꯅ, ꯄꯩꯒꯝꯕꯔ ꯍꯥꯏꯔꯦ, ꯑꯜꯂꯥꯍꯅ ꯊꯥꯕ ꯄꯩꯒꯝꯕꯔ ꯑꯃꯈꯛ ꯑꯩꯈꯣꯏꯗꯇ ꯊꯥꯕ, ꯑꯩꯈꯣꯏꯗꯇ ꯊꯥꯕ꯫ ꯑꯗꯨꯗꯒꯤ ꯄꯩꯒꯝꯕꯔꯁꯨ ꯑꯩꯈꯣꯏꯅ ꯏꯍꯥꯟ ꯍꯥꯟꯅ ꯊꯥꯏ, ꯂꯥꯏꯔꯤꯛꯁꯨ, ꯑꯜꯂꯥꯍꯒꯤ ꯂꯥꯏꯔꯤꯛꯁꯨ ꯑꯩꯈꯣꯏꯅ ꯏꯍꯥꯟ ꯍꯥꯟꯅ ꯊꯥꯏ꯫ ꯑꯩꯈꯣꯏꯉꯣꯟꯗ ꯌꯥꯕ ꯑꯜꯂꯥꯍꯅ ꯅꯨꯡꯁꯤꯕ ꯍꯦꯟꯕꯅ ꯑꯩꯈꯣꯏꯉꯣꯟꯗ ꯏꯍꯥꯟ ꯍꯥꯟꯅ ꯂꯥꯏꯔꯤꯛ ꯊꯥꯕꯅꯦ ꯑꯜꯂꯥꯍꯅ꯫ ꯑꯗꯨꯗꯒꯤ ꯄꯩꯒꯝꯕꯔꯁꯨ ꯑꯜꯂꯥꯍꯅ ꯑꯩꯈꯣꯏꯉꯣꯟꯗ ꯊꯥꯕꯅꯦꯕ꯫ ꯑꯗꯨꯗꯨꯅ ꯑꯩꯈꯣꯏꯅ ꯍꯦꯟꯅ ꯃꯇꯤꯛ ꯃꯒꯨꯟ ꯌꯥꯝꯅ ꯆꯥꯎꯋꯤ, ꯃꯒꯨꯟ ꯌꯥꯝꯅ ꯂꯩ, ꯖꯟꯅꯠꯇ ꯑꯩꯈꯣꯏ ꯆꯪꯒꯅꯤ ꯁꯤꯅꯤ ꯍꯥꯏꯔꯤꯁꯤ꯫ ꯃꯨꯁꯜꯃꯥꯟꯁꯤꯡꯅ ꯑꯃꯨꯛ ꯀꯔꯤꯅꯣ ꯍꯥꯏ, ꯅꯈꯣꯏꯒꯤ ꯄꯩꯒꯝꯕꯔ ꯃꯌꯥꯝꯁꯤꯡꯗꯨ ꯑꯩꯈꯣꯏꯒꯤ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯅ ꯏꯆꯥꯎ ꯆꯥꯎꯍꯜꯂꯝꯃꯕꯅꯦ ꯑꯜꯂꯥꯍꯅ꯫ ꯑꯩꯈꯣꯏꯗ ꯑꯔꯣꯏꯕꯗ ꯊꯥꯕꯅꯦꯕ, ꯑꯔꯣꯏꯕꯗ ꯊꯥꯕꯅꯤ꯫ ꯑꯗꯨꯅ ꯑꯜꯂꯥꯍꯅ ꯑꯩꯈꯣꯏꯒꯤ ꯃꯨꯍꯝꯃꯗ ꯁꯜꯂꯜꯂꯥꯍꯨ ꯑꯂꯩꯍꯤ ꯋꯥꯁꯜꯂꯝꯕꯨ ꯅꯈꯣꯏꯒꯤ ꯄꯩꯒꯝꯕꯔ ꯃꯌꯥꯝꯗꯨꯒꯤ ꯁꯔꯗꯥꯔ ꯑꯣꯏꯍꯟꯕꯤꯔꯝꯃꯤꯃꯦꯕ ꯑꯜꯂꯥꯍꯅ꯫ ꯑꯗꯒꯤ ꯑꯅꯤꯁꯨꯕꯅ ꯀꯨꯔꯥꯟ ꯄꯥꯛ, ꯑꯩꯈꯣꯏꯉꯣꯟꯗ ꯑꯔꯣꯏꯕꯗ ꯊꯥꯔꯤꯕ ꯀꯨꯔꯥꯟ ꯄꯥꯛꯁꯤ, ꯁꯤꯒꯤ ꯀꯨꯔꯥꯟ ꯄꯥꯛꯁꯤꯅ ꯅꯈꯣꯏꯒꯤ ꯃꯃꯥꯡꯗ ꯊꯥꯔꯝꯃꯤꯕ ꯀꯨꯔꯥꯟ ꯃꯈꯣꯏꯗꯨ, ꯂꯥꯏꯔꯤꯛ ꯃꯈꯣꯏꯗꯨ ꯂꯣꯏꯅ ꯀꯛꯊꯠꯈ꯭ꯔꯕꯅꯤꯗꯣ, ꯂꯣꯏꯅ ꯀꯦꯟꯁꯦꯜ ꯑꯣꯏꯍꯟꯈ꯭ꯔꯕꯅꯤ, ꯃꯟꯁꯨꯈ ꯑꯣꯏꯍꯟꯈ꯭ꯔꯕꯅꯤꯗꯣ꯫ ꯅꯈꯣꯏꯒꯤ ꯙꯔꯃꯒꯤ ꯂꯣ ꯈꯨꯗꯝꯗ ꯆꯠꯅꯍꯟꯗ꯭ꯔꯕꯅꯤ ꯃꯨꯍꯝꯃꯗꯀꯤ ꯂꯥꯛꯄ ꯀꯥꯟꯗ꯫ ꯃꯨꯍꯝꯃꯗ ꯂꯥꯛꯄ ꯀꯥꯟꯗ ꯅꯈꯣꯏꯒꯤ ꯂꯣ ꯆꯠꯅꯍꯟꯗ꯭ꯔꯤꯁꯤꯅ ꯇꯥꯛꯄꯗꯤ ꯃꯨꯍꯝꯃꯗꯀꯤ ꯂꯣꯁꯤꯅ ꯍꯦꯟꯅ ꯆꯥꯎꯏ ꯍꯥꯏꯕꯅꯦꯕ, ꯃꯨꯍꯝꯃꯗꯀꯤ ꯀꯨꯔꯥꯟꯁꯤꯅ ꯍꯦꯟꯅ ꯆꯥꯎꯏ ꯍꯥꯏꯕꯅꯤ, ꯃꯨꯍꯝꯃꯗꯅ ꯍꯦꯟꯅ ꯃꯇꯤꯛ ꯃꯒꯨꯟ ꯆꯥꯎꯏ ꯍꯥꯏꯕꯅꯦꯕ꯫ ꯑꯗꯨꯅ ꯇꯥꯛꯄꯗꯤ ꯅꯈꯣꯏꯒꯤ ꯂꯣ ꯑꯝꯇ ꯆꯠꯅꯗ꯭ꯔꯦ, ꯂꯧꯕ ꯌꯥꯗ꯭ꯔꯦ ꯑꯝꯇ ꯃꯨꯍꯝꯃꯗꯀꯤ ꯃꯃꯥꯡꯗ ꯂꯣꯏꯅ ꯀꯦꯟꯈ꯭ꯔꯦ, ꯂꯣꯏꯅ ꯃꯟꯁꯨꯈ ꯑꯣꯏꯈ꯭ꯔꯦ, ꯀꯦꯟꯁꯦꯜ ꯑꯣꯏꯈ꯭ꯔꯦ꯫ ꯃꯨꯍꯝꯃꯗꯅ ꯍꯦꯟꯅ ꯆꯥꯎꯏ꯫ ꯃꯔꯝꯗꯨꯅ ꯑꯩꯈꯣꯏꯗꯤ ꯑꯥꯈꯤꯔꯤ ꯅꯕꯤꯒꯤ ꯎꯝꯃꯠꯅꯤ, ꯑꯩꯈꯣꯏ ꯍꯥꯟꯅ ꯆꯠꯀꯅꯤ, ꯅꯕꯤ ꯄꯨꯝꯅꯃꯛꯀꯤ ꯁꯔꯗꯥꯔꯅꯤ ꯑꯩꯈꯣꯏ ꯃꯨꯍꯝꯃꯗꯇꯤ, ꯑꯩꯈꯣꯏꯅ ꯍꯥꯟꯅ ꯆꯠꯀꯅꯤ, ꯑꯩꯈꯣꯏꯅ ꯍꯦꯟꯅ ꯃꯇꯤꯛ ꯃꯒꯨꯟ ꯆꯥꯎꯋꯦꯅ ꯃꯨꯁꯜꯃꯥꯟꯒ ꯃꯣꯏꯁꯤ ꯀꯩ ꯇꯧꯅꯩꯌꯦꯕ? ꯌꯦꯠꯅꯩꯌꯦꯕ, ꯃꯨꯅꯥꯖꯔꯥ ꯇꯧꯅꯩꯌꯦꯕ꯫ ꯑꯗꯨꯗ ꯑꯜꯂꯥꯍꯅ ꯀꯔꯤꯅ ꯍꯥꯏꯔꯤ? ꯐꯝ ꯆꯥꯎꯕ, ꯅꯕꯤ ꯆꯥꯎꯕ, ꯂꯥꯏꯔꯤꯛ ꯃꯇꯤꯛ ꯃꯒꯨꯟ ꯋꯥꯡꯕ, ꯅꯕꯤ ꯑꯆꯧꯕ ꯑꯣꯏꯕ, ꯂꯥꯏꯔꯤꯛ ꯃꯇꯤꯛ ꯃꯒꯨꯟ ꯋꯥꯡꯕ, ꯑꯗꯨꯅ ꯅꯈꯣꯏꯕꯨ ꯖꯟꯅꯠꯇ ꯄꯨꯒꯗꯕ ꯅꯠꯇꯦ꯫ ꯑꯗꯣꯝꯗ ꯆꯥꯎꯕ ꯇꯥꯟꯅꯒꯅꯨ, ꯑꯗꯣꯝꯗ ꯈꯪꯕ ꯍꯩꯕ, ꯃꯇꯤꯛ ꯃꯒꯨꯟ ꯋꯥꯡꯕ ꯇꯥꯟꯅꯒꯅꯨ꯫ ꯗꯔꯀꯥꯔ ꯑꯣꯏꯔꯤꯁꯤ ꯏꯕꯥꯗꯠꯇꯨꯅꯤ, ꯑꯃꯜꯗꯨꯅꯤ, ꯑꯩꯒꯤ ꯍꯨꯀꯨꯝꯗꯨꯅꯤ, ꯁꯤꯅꯤ ꯑꯜꯂꯥꯍꯅ ꯍꯥꯏꯔꯛꯏꯁꯤ꯫ ꯑꯗꯨꯗ ꯀꯔꯤ ꯍꯥꯏꯔꯤꯁꯤꯗ, "ليس بأمانيكم", ꯅꯈꯣꯏꯅ ꯈꯜꯂꯤꯕ ꯑꯥꯁꯥꯗꯣ ꯑꯗꯨꯅꯁꯨ ꯌꯨꯝꯐꯝ ꯑꯣꯏꯔꯣꯏ ꯑꯜꯂꯥꯍꯒꯤ ꯃꯅꯥꯛꯇ꯫ "ولا أماني أهل الكتاب", ꯑꯍꯂꯦ ꯀꯤꯇꯥꯕꯅ ꯈꯜꯂꯤꯕ ꯑꯥꯁꯥ ꯋꯥꯈꯜꯂꯣꯟꯗꯣ ꯑꯗꯨꯅꯁꯨꯅꯦ ꯀꯩꯁꯨ ꯑꯜꯂꯥꯍꯒꯤ ꯃꯅꯥꯛꯇ ꯀꯥꯟꯅ ꯐꯪꯉꯣꯏꯕ꯫ ꯀꯥꯟꯅ ꯐꯪꯗꯣꯏꯁꯤ ꯀꯔꯝꯕꯅꯣ? ꯃꯩ, ꯑꯗꯨꯒꯨꯝꯕ ꯃꯤꯑꯣꯏꯁꯤꯡ يعمل, ꯑꯃꯜ ꯇꯧꯔꯕ, سوء, ꯐꯠꯇꯕ꯫ ꯑꯗꯨꯅꯤ ꯋꯥꯈꯜꯅ ꯀꯥꯟꯅꯔꯣꯏ ꯁꯤꯅꯤ ꯍꯥꯏꯔꯤꯁꯤ꯫ من يعمل سوء, ꯀꯅꯥꯒꯨꯝꯕꯅ ꯐꯠꯇꯕ ꯇꯧꯔꯦ, ꯑꯗꯨ ꯑꯣꯏꯇꯥꯔꯗꯤ يجز به, ꯃꯗꯨꯒꯤ ꯁꯖꯥ ꯃꯍꯥꯛꯅ ꯐꯪꯒꯅꯦꯕ꯫ ꯐꯠꯇꯕ ꯇꯧꯔꯕꯗꯤ ꯃꯗꯨꯒꯤ ꯁꯖꯥ ꯃꯍꯥꯛꯅ ꯐꯪꯒꯅꯤ꯫ ولا يجد له, ꯃꯍꯥꯛꯀꯤꯗꯃꯛꯇ ꯐꯪꯉꯣꯏꯌꯦ, من دون الله, ꯑꯜꯂꯥꯍ ꯅꯠꯇꯅ, وليا, ꯃꯇꯦꯡ ꯄꯥꯡꯕꯤꯅꯕ, ولا نصيرا, وليا, ꯃꯍꯥꯛꯄꯨ ꯃꯔꯨꯞ, ꯃꯍꯥꯛꯄꯨ ꯁꯦꯟꯅꯕꯤꯅꯕ ꯃꯔꯨꯞ, ولا نصيرا, ꯑꯃꯁꯨꯡ ꯃꯍꯥꯛꯄꯨ ꯃꯇꯦꯡ ꯄꯥꯡꯕꯤꯅꯅꯕ ꯀꯅꯥꯒꯨꯝꯕ ꯑꯃꯐꯥꯎ ꯐꯪꯉꯣꯏ ꯑꯜꯂꯥꯍ ꯅꯠꯇꯅ꯫ ꯀꯅꯥꯒꯨꯝꯕꯅ ꯐꯠꯇꯕ ꯇꯧꯔꯕꯗꯤ ꯃꯗꯨꯒꯤ ꯕꯗꯂꯥ, ꯗꯟꯗꯤ ꯃꯍꯥꯛꯅ ꯐꯪꯒꯅꯤ, ꯑꯗꯨꯒ ꯃꯍꯥꯛꯀꯤꯗꯃꯛꯇꯗꯤ ꯑꯜꯂꯥꯍ ꯅꯠꯇꯅ ꯃꯔꯨꯞ ꯁꯦꯝꯕ ꯌꯥꯕ ꯑꯃꯁꯨꯡ ꯃꯇꯦꯡ ꯄꯥꯡꯕꯤꯅꯅꯕ ꯀꯅꯥꯒꯨꯝꯕ ꯑꯃꯐꯥꯎ ꯐꯪꯉꯣꯏ꯫ ꯃꯇꯨꯡꯗ ꯑꯃꯨꯛꯀ ꯀꯔꯤ ꯍꯥꯏꯔꯦ ꯑꯜꯂꯥꯍꯅ? "ومن يعمل من الصالحات", ꯀꯅꯥꯒꯨꯝꯕꯅ ꯇꯧꯔꯦ ꯑꯐꯕ ꯑꯃꯜ, "من ذكر", ꯅꯨꯄꯥꯕꯨ ꯑꯣꯏꯔꯕꯁꯨ, "أو أنثى", ꯅꯨꯄꯤꯅꯕꯨ ꯑꯣꯏꯔꯁꯨ, ꯑꯐꯕ ꯑꯃꯜ ꯇꯧꯔꯕ, ꯅꯨꯄꯥꯅ ꯑꯣꯏꯔꯁꯨ ꯅꯨꯄꯤꯅ ꯑꯣꯏꯔꯁꯨ, ꯑꯗꯨ ꯍꯦꯛꯇ ꯐꯪꯒꯗ꯭ꯔꯥ ꯁꯋꯥꯕꯁꯦ? ꯐꯪꯉꯣꯏꯕ꯫ ꯅꯨꯄꯥꯅꯁꯨ ꯅꯨꯄꯤꯅꯁꯨ ꯍꯦꯛꯇ ꯑꯐꯕ ꯑꯃꯜ ꯇꯧꯔꯒ ꯐꯪꯉꯣꯏꯕ꯫ ꯅꯨꯄꯥꯅ ꯑꯣꯏꯔꯁꯨ ꯅꯨꯄꯤꯅ ꯑꯣꯏꯔꯁꯨ ꯍꯥꯏꯕꯗꯤ ꯃꯇꯂꯕ, ꯃꯨꯁꯔꯤꯛꯇꯁꯨ ꯅꯨꯄꯥ ꯂꯩꯗꯅ, ꯀꯥꯐꯤꯔꯗꯁꯨ ꯅꯨꯄꯥ ꯅꯨꯄꯤ ꯂꯩ꯫ ꯑꯗꯨ ꯀꯥꯐꯤꯔꯒꯤ ꯅꯨꯄꯥ ꯅꯨꯄꯤ ꯑꯃꯅ ꯍꯦꯛꯇ ꯑꯐꯕ ꯑꯃꯜ ꯇꯧꯔꯒ ꯐꯪꯒꯗ꯭ꯔꯅꯦ? ꯐꯪꯉꯣꯏꯕ꯫ ꯀꯟꯗꯤꯁꯟ ꯑꯃ ꯊꯝꯃꯤ ꯑꯜꯂꯥꯍꯅ, ꯁꯔꯇ, ꯏꯃꯥꯟ ꯋꯥꯂꯥ ꯑꯣꯏꯒꯗꯕꯅꯦꯕ꯫ ꯏꯃꯥꯟ ꯋꯥꯂꯥ ꯑꯣꯏꯒꯗꯕꯅꯦꯕ꯫ ꯀꯔꯤꯒꯨꯝꯕ ꯅꯨꯄꯥ ꯑꯃꯁꯨꯡ ꯅꯨꯄꯤꯅ, ꯅꯨꯄꯥꯅꯕꯨ ꯑꯣꯏꯔꯁꯨ ꯅꯨꯄꯤꯅꯕꯨ ꯑꯣꯏꯔꯁꯨ ꯑꯐꯕ ꯑꯃꯜ ꯇꯧꯕꯁꯦ ꯍꯦꯛꯇ ꯕꯗꯂꯥ ꯐꯪꯒꯅꯤ, ꯖꯟꯅꯠ ꯐꯪꯒꯅꯤ ꯍꯥꯏꯕ ꯇꯥꯔꯒꯗꯤ, ꯅꯨꯄꯥꯅ ꯅꯨꯄꯤꯅ ꯍꯥꯏꯕ ꯋꯥꯐꯝꯁꯤ ꯈꯛꯇ ꯍꯥꯏꯔꯨꯔꯒꯗꯤ ꯀꯨꯔꯥꯟꯗ ꯂꯣꯏꯅ ꯆꯟꯒꯗꯧꯔꯤꯅꯦꯕ, ꯖꯥꯇꯤ ꯑꯇꯣꯞꯄ ꯖꯥꯇꯤꯁꯨ꯫ ꯑꯗꯨꯅ ꯑꯜꯂꯥꯍꯒꯤ ꯀꯩꯁꯤ ꯀꯌꯥꯝ ꯌꯥꯝ ꯁꯦꯡꯈ꯭ꯔꯦ, ꯃꯥꯒꯤ ꯂꯤꯇꯔꯦꯆꯔꯁꯤ, ꯋꯥꯐꯝꯁꯦ꯫ "وهو مؤمن" ꯄꯨꯔꯛꯑꯝꯃꯤꯁꯦ ꯑꯜꯂꯥꯍꯅ꯫ ꯑꯥꯔꯊ ꯌꯥꯝ ꯂꯩꯅ꯫ ꯀꯥꯐꯤꯔꯗ ꯑꯐꯕ ꯂꯩꯔꯤꯁꯤꯁꯨ ꯖꯟꯅꯠ ꯆꯠꯄꯒꯤ ꯐꯤꯕꯝ ꯂꯥꯛꯀꯗꯧꯔꯤꯅꯦꯕ꯫ ꯑꯗꯨ ꯂꯥꯛꯇꯅꯕꯒꯤ ꯑꯜꯂꯥꯍꯅ ꯐꯠ ꯂꯥꯎꯅ ꯈꯠꯇꯣꯛꯑꯒ "وهو مؤمن" ꯍꯥꯏꯅ ꯄꯨꯔꯛꯏꯕ ꯋꯥꯍꯩꯁꯦ ꯑꯗꯨꯛꯀꯤ ꯃꯇꯤꯛ ꯐꯁꯥꯍꯠ ꯑꯣꯏꯕ, ꯕꯂꯥꯒꯠ ꯑꯣꯏꯕ, ꯌꯥꯝꯅ ꯁꯦꯡꯕ ꯋꯥꯡꯕ꯫ ꯁꯤꯅꯅꯦ ꯃꯤꯅ ꯁꯦꯝꯕ ꯉꯝꯗꯦ ꯍꯥꯏꯔꯤꯁꯦ꯫ ꯃꯤꯅ ꯁꯦꯝꯃꯝꯕ ꯇꯥꯔꯒꯗꯤ ꯑꯗꯨꯗ ꯑꯣꯕꯖꯦꯛꯁꯟ ꯇꯧꯅꯤꯡꯉꯥꯏꯒꯤ ꯑꯥꯌꯥꯠ ꯑꯃꯃꯝꯗ ꯑꯗꯨꯝ ꯋꯥꯍꯩꯁꯦ ꯆꯣꯡꯊꯣꯔꯛꯀꯅꯦꯕ꯫ ꯑꯜꯂꯥꯍꯅ ꯏꯔꯛꯄꯁꯤꯗꯗꯤ ꯑꯣꯕꯖꯦꯛꯁꯟ ꯇꯧꯅꯤꯡꯉꯥꯏꯒꯤ ꯋꯥꯐꯝ ꯑꯃꯐꯥꯎ ꯂꯩꯔꯣꯏꯕ ꯍꯥꯏꯔꯤꯁꯦ꯫ ꯑꯗꯨ "وهو مؤمن", ꯅꯨꯄꯥꯅ ꯑꯣꯏꯔꯣ ꯅꯨꯄꯤꯅ ꯑꯣꯏꯔꯣ ꯑꯐꯕ ꯑꯃꯜ ꯇꯧꯕꯁꯦ, "وهو مؤمن" ꯇꯧꯕꯇꯕꯨ ꯃꯍꯥꯛꯇꯤ ꯏꯃꯥꯟ ꯋꯥꯂꯥ ꯑꯣꯏꯒꯗꯕꯅꯦꯕ꯫ "فأولئك يدخلون الجنة", ꯑꯗꯨꯒꯨꯝꯕ ꯃꯤꯑꯣꯏꯁꯤꯡ ꯑꯗꯨ ꯆꯪꯍꯟꯒꯅꯤꯌꯦ ꯖꯟꯅꯠꯇ꯫ "ولا يظلمون نقيرا", ꯑꯗꯨꯒ ꯃꯍꯥꯛꯉꯣꯟꯗ ꯑꯜꯂꯥꯍꯅꯅꯦ ꯅꯝꯊꯥꯛ ꯇꯧꯕꯤꯔꯣꯏꯌꯦ ꯊꯣꯏꯖꯤꯡ ꯃꯔꯨ ꯑꯃꯒꯤ ꯆꯥꯡ꯫ "ولا يظلمون فتيرا نقيرا", ꯃꯍꯥꯛꯉꯣꯟꯗ ꯑꯜꯂꯥꯍꯅ ꯖꯨꯂꯨꯝ ꯇꯧꯔꯣꯏ, ꯊꯣꯏꯖꯤꯡ ꯃꯔꯨ ꯑꯃꯒꯤ ꯆꯥꯡ ꯐꯥꯎꯕ ꯃꯥꯅ ꯅꯝꯊꯥꯛ ꯇꯧꯕꯤꯔꯣꯏꯕ꯫ "ومن أحسن دينا ممن أسلم وجهه لله وهو محسن واتبع ملة إبراهيم حنيفا واتخذ الله إبراهيم خليلا." "ومن أحسن", ꯑꯗꯨꯒꯨꯝꯕ ꯃꯤꯑꯣꯏ ꯑꯗꯨꯅ ꯆꯠꯂꯤꯕ ꯗꯤꯟ ꯑꯗꯣ, "ومن أحسن دينا", ꯑꯗꯨꯒꯨꯝꯕ ꯃꯤꯑꯣꯏ ꯑꯗꯨꯅ ꯆꯠꯂꯤꯕ ꯗꯤꯟ ꯑꯗꯨꯗꯒꯤ ꯍꯦꯟꯅ ꯐꯕ ꯑꯇꯣꯞꯄ ꯗꯤꯟ ꯑꯇꯣꯞꯄ ꯂꯩꯔꯤꯕ꯭ꯔꯥꯕ? ꯑꯇꯣꯞꯄ ꯗꯤꯟ ꯂꯩꯔꯤꯕ꯭ꯔꯥꯕ? ꯍꯥꯏꯔꯤꯕ ꯃꯤꯑꯣꯏ ꯑꯗꯨꯅ, "ممن", ꯑꯗꯨꯒꯨꯝꯕ ꯃꯤꯑꯣꯏ ꯑꯗꯨꯅꯅꯦ, أسلم وجهه لله, ꯃꯍꯥꯛꯅ ꯃꯍꯥꯛꯀꯤ ꯃꯔꯥꯏꯕꯛ ꯑꯗꯨꯕꯨ ꯑꯜꯂꯥꯍꯒꯤꯗꯃꯛꯇ ꯇꯥꯏꯌꯦꯕ꯫ ꯃꯍꯥꯛꯅ ꯃꯍꯥꯛꯀꯤ ꯃꯔꯥꯏꯕꯛ ꯑꯗꯨꯕꯨ ꯑꯜꯂꯥꯍꯒꯤꯗꯃꯛꯇ ꯁꯖꯗꯥ ꯇꯥꯏꯌꯦꯕ, ꯅꯣꯜꯂꯒ ꯑꯜꯂꯥꯍꯗ ꯊꯥꯖꯕ ꯊꯝꯃꯒ꯫ ꯑꯗꯨꯒꯨꯝꯕ ꯃꯤ ꯑꯗꯨꯅ ꯆꯠꯂꯤꯕ ꯗꯤꯟꯗꯨꯗꯒꯤ ꯍꯦꯟꯅ ꯐꯕ ꯑꯇꯣꯞꯄ ꯗꯤꯟ ꯂꯩꯕ꯭ꯔꯥ ꯁꯤꯅꯤ ꯑꯜꯂꯥꯍꯅ ꯍꯪꯉꯤꯁꯤ꯫ وهو محسن, ꯑꯃꯁꯨꯡ ꯃꯍꯥꯛꯅ ꯑꯃꯜꯗꯨꯁꯨ ꯆꯨꯝꯅ ꯇꯧꯋꯦꯕ꯫ ꯑꯃꯜꯁꯨ ꯆꯨꯝꯅ ꯇꯧꯋꯦ꯫ ꯑꯃꯜ ꯆꯨꯝꯅ ꯇꯧꯕ ꯍꯥꯏꯕ ꯃꯇꯂꯕꯇꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯅꯃꯥꯖꯒꯤ, ꯖꯅꯥꯖꯥꯒꯤ ꯅꯠꯇ꯭ꯔꯒꯅ ꯂꯦꯇ꯭ꯔꯤꯟ ꯆꯪꯕꯒꯤ ꯍꯦꯛ ꯇꯥꯛꯑꯝꯃꯤꯕ ꯏꯕꯥꯗꯠ ꯃꯈꯣꯏꯁꯦ, ꯁꯤꯒꯤ ꯅꯤꯌꯣꯝꯁꯦ, ꯁꯤꯒꯤ ꯅꯤꯌꯣꯝꯁꯤ ꯇꯧꯕꯁꯤꯕꯨ ꯀꯔꯤ ꯀꯧꯏ? وهو محسن ꯍꯥꯏꯔꯤꯑꯕ ꯁꯤꯗ꯫ ꯑꯜꯂꯥꯍꯒꯤ ꯐꯔꯃꯥꯟ ꯕꯔꯗꯥꯔꯤ ꯏꯜꯂꯤꯕ ꯀꯥꯡꯕꯨꯁꯦ, ꯁꯤꯒꯤꯁꯨ ꯑꯜꯂꯥꯍꯅ ꯁꯔꯇ ꯄꯤꯔꯤꯑꯕ꯫ وهو محسن ꯑꯣꯏꯒꯗꯕꯅꯦꯕ꯫ ꯑꯜꯂꯥꯍꯒꯤ ꯐꯔꯃꯥꯟ ꯕꯔꯗꯥꯔ ꯇꯧꯕꯁꯤ ꯔꯁꯨꯜꯅ ꯇꯥꯛꯄ ꯇꯔꯤꯀꯥꯗ ꯇꯧꯒꯗꯕꯅꯦꯕ꯫ ꯔꯨꯀꯨꯗ ꯁꯨꯟꯅꯠ ꯀꯌꯥ ꯌꯥꯎꯔꯤ ꯑꯗꯨ ꯄꯥꯡꯊꯣꯛꯄ ꯇꯥꯏ꯫ ꯑꯗꯒꯤ ꯀꯌꯥꯝ ꯂꯦꯞꯄꯗ ꯁꯨꯟꯅꯠ ꯀꯌꯥ ꯌꯥꯎꯔꯤ ꯑꯗꯨ ꯄꯥꯡꯊꯣꯛꯄ ꯇꯥꯏ ꯅꯃꯥꯖꯒꯤ꯫ ꯍꯖ ꯆꯠꯄꯗ ꯔꯁꯨꯜꯅ ꯇꯥꯛꯑꯝꯕ ꯁꯨꯟꯅꯠ ꯀꯌꯥ ꯌꯥꯎꯔꯤ ꯍꯖꯒꯤ, ꯋꯥꯖꯤꯕ ꯀꯌꯥꯅꯣ ꯁꯤ ꯈꯪꯕ ꯗꯔꯀꯥꯔ ꯑꯣꯏꯔꯤꯑꯕ꯫ وهو محسن, ꯃꯍꯥꯛ ꯔꯁꯨꯜꯒꯤ ꯇꯔꯤꯀꯥꯗ ꯌꯥꯝꯅ ꯐꯖꯕ ꯃꯑꯣꯡꯗ ꯗꯨꯔꯨꯁ ꯑꯣꯏꯒꯗꯕꯅꯤ ꯃꯥꯒꯤ ꯑꯃꯜꯗꯨ꯫ واتبع, ꯑꯗꯨꯒ ꯇꯨꯡ ꯏꯜꯂꯒ ꯆꯠꯂꯦ ꯀꯅꯥꯒꯨꯝꯕꯅ, ꯃꯍꯥꯛꯅ ملة إبراهيم, ꯏꯕ꯭ꯔꯥꯍꯤꯝ ꯑꯂꯩꯍꯤ ꯁꯂꯥꯇꯨ ꯋꯁꯁꯂꯥꯝꯅ ꯆꯠꯂꯝꯕ ꯏꯕ꯭ꯔꯥꯍꯤꯝꯒꯤ ꯗꯤꯟꯗꯨꯗ ꯃꯍꯥꯛꯅ ꯆꯠꯂꯦ꯫ ꯍꯥꯏꯔꯤꯕ ꯗꯤꯟ ꯑꯗꯨꯗꯤ ꯍꯅꯤꯐꯥ, ꯑꯃꯈꯛꯇ ꯑꯣꯏꯕ ꯂꯝꯕꯤꯅꯦꯕ ꯑꯆꯨꯝꯕꯒꯤ꯫ ꯍꯥꯏꯗꯤ ꯒꯨꯝꯔꯥꯍꯤꯒꯤ ꯂꯝꯕꯤ ꯌꯥꯎꯗꯦꯕ, ꯍꯤꯗꯥꯌꯠ ꯈꯛꯀꯤ ꯑꯣꯏꯕ ꯂꯝꯕꯤꯅꯦꯕ꯫ ꯑꯃꯈꯛꯇ ꯑꯣꯏꯕ ꯃꯁꯛ ꯅꯥꯏꯔꯕ ꯂꯝꯕꯤꯅꯤ꯫ ꯑꯗꯨꯒꯤ ꯗꯤꯟ ꯑꯗꯨꯗ ꯆꯠꯂꯦ ꯃꯈꯣꯏꯅ꯫ ꯁꯤꯅꯤ ꯍꯥꯏꯔꯤꯁꯤ꯫ ꯑꯗꯨ ꯑꯣꯏꯇꯥꯔꯒꯗꯤ ꯑꯗꯨꯒꯨꯝꯕ ꯃꯤ ꯑꯗꯨ ꯃꯉꯣꯟ ꯃꯥꯅ ꯆꯠꯂꯤꯕ ꯗꯤꯟꯗꯣ ꯑꯗꯨꯗꯒꯤ ꯍꯦꯟꯅ ꯐꯕ, ومن أحسن دينا, ꯀꯔꯝꯕ ꯗꯤꯟ ꯂꯩꯔꯤꯒꯦ? ꯂꯩꯇꯦ ꯁꯤꯅꯤ ꯍꯥꯏꯔꯤꯁꯤ꯫ واتخذ الله إبراهيم خليلا, ꯏꯕ꯭ꯔꯥꯍꯤꯝ ꯑꯂꯩꯍꯤ ꯁꯂꯥꯇꯨ ꯋꯁꯁꯂꯥꯝꯅ ꯆꯠꯂꯝꯕ ꯗꯤꯟꯗꯨꯗꯤ ꯑꯜꯂꯥꯍꯅ ꯁꯤꯡꯊꯥꯈ꯭ꯔꯕ, ꯀꯕꯨꯜ ꯇꯧꯈ꯭ꯔꯕ ꯗꯤꯟꯅꯦꯕ꯫ ꯃꯔꯝ ꯑꯗꯨꯅ واتخذ الله, ꯑꯜꯂꯥꯍꯅ ꯁꯦꯝꯈ꯭ꯔꯕꯅꯤ ꯏꯕ꯭ꯔꯥꯍꯤꯝ ꯑꯂꯩꯍꯤ ꯁꯂꯥꯇꯨ ꯋꯁꯁꯂꯥꯝꯕꯨ ꯈꯂꯤꯜ, ꯃꯥꯒꯤ ꯗꯣꯁ ꯑꯣꯏꯅ ꯁꯦꯝꯈ꯭ꯔꯕꯅꯤ ꯑꯜꯂꯥꯍꯅ꯫ ꯁꯤ ꯈꯛꯇꯪ ꯇꯧꯔꯁꯤ, 125꯫